ꯃꯌꯥꯝꯕꯨ ꯑꯦꯃꯦꯖꯤꯡ ꯕꯥꯏꯕꯜ ꯄ꯭ꯔꯣꯐꯦꯁꯤ ꯃꯤꯅꯤꯁꯇ꯭ꯔꯤꯅ ꯇꯔꯥꯝꯅ ꯑꯣꯛꯆꯔꯤ꯫ ꯉꯁꯤꯁꯨ ꯑꯅꯧꯕ ꯇꯣꯄꯤꯛ ꯑꯃ ꯑꯃꯨꯛ ꯄꯨꯗꯨꯅ ꯂꯥꯛꯆꯔꯤ꯫ ꯉꯁꯤꯗꯒꯤ ꯑꯃꯨꯛ ꯅꯩꯅꯕ ꯍꯧꯒꯗꯧꯔꯤꯕ ꯇꯣꯄꯤꯛ ꯑꯁꯤꯗꯤ The Great Judgment of God, ꯏꯁꯣꯔꯒꯤ ꯑꯆꯧꯕ ꯋꯥꯌꯦꯜ ꯃꯉꯥꯒꯤ ꯃꯔꯝꯗ ꯑꯩꯈꯣꯏ ꯅꯩꯅꯒꯅꯤ꯫ ꯉꯁꯤꯅ ꯑꯍꯥꯟꯕꯒꯤ ꯋꯥꯌꯦꯜ ꯑꯅꯤꯒꯤ ꯃꯔꯝꯗ ꯑꯩꯈꯣꯏ ꯑꯃꯨꯛ ꯅꯩꯅꯃꯤꯟꯅꯁꯤ꯫ ꯑꯗꯨꯒ ꯑꯩꯅ ꯁꯕꯁꯀ꯭ꯔꯥꯏꯕꯔ ꯈꯨꯗꯤꯡꯃꯛꯄꯨ 1K ꯌꯧꯍꯟꯕꯤꯕꯒꯤꯗꯃꯛ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯅꯈꯣꯏꯕꯨꯁꯨ ꯏꯁꯣꯔꯅ ꯕꯣꯔ ꯄꯤꯕ ꯑꯣꯏꯁꯅꯨ꯫ ꯑꯩꯈꯣꯏ ꯑꯔꯣꯏꯕ ꯃꯇꯝꯗ ꯍꯤꯡꯕꯅꯤꯅ ꯕꯥꯏꯕꯜꯁꯦ ꯐꯖꯅ ꯅꯩꯅꯔꯒ ꯑꯩꯈꯣꯏ ꯆꯠꯃꯤꯟꯅꯔꯒ ꯁ꯭ꯋꯔꯒꯒꯤ ꯂꯝꯕꯤ ꯑꯗꯨꯗ, ꯁ꯭ꯋꯔꯒꯗ ꯑꯩꯈꯣꯏ ꯄꯨꯟꯅ ꯆꯠꯃꯤꯟꯅꯅꯕ ꯍꯣꯠꯅꯁꯤ꯫ ꯑꯍꯥꯟꯕꯗ ꯁꯔꯃꯣꯟ ꯑꯁꯤ ꯍꯧꯗ꯭ꯔꯤꯉꯩꯗ ꯏꯁꯣꯔꯗ ꯆꯪꯖꯗꯨꯅ ꯍꯥꯏꯖꯁꯤ꯫ ꯁ꯭ꯋꯔꯒꯗ ꯂꯩꯕ ꯏꯄꯥ ꯏꯁꯣꯔ, ꯌꯥꯝ ꯊꯥꯒꯠꯆꯔꯦ꯫ ꯅꯍꯥꯛꯀꯤ ꯋꯥꯌꯦꯜ ꯃꯉꯥꯒꯤ ꯃꯔꯝꯗ ꯑꯩꯈꯣꯏꯅ ꯅꯩꯅꯒꯗꯧꯔꯤ꯫ ꯍꯥꯏꯔꯤꯕ ꯑꯁꯤꯗ ꯅꯍꯥꯛꯅ ꯕꯣꯔ ꯄꯤꯅꯕꯤꯌꯨ꯫ ꯍꯥꯏꯔꯤꯕ ꯑꯆꯨꯝꯕ ꯋꯥꯌꯦꯜ ꯃꯉꯥ ꯑꯁꯤ ꯑꯩꯈꯣꯏꯅ ꯐꯖꯅ ꯈꯪꯗꯨꯅ ꯕꯥꯏꯕꯜꯒꯤ ꯚꯥꯞ ꯇꯥꯗꯕ ꯀꯌꯥ ꯑꯁꯤ ꯑꯩꯈꯣꯏꯅ ꯐꯖꯅ ꯚꯥꯞ ꯇꯥꯕ ꯉꯝꯕ ꯑꯣꯏꯍꯟꯕꯤꯌꯨ꯫ ꯍꯧꯕꯗꯒꯤꯅ ꯂꯣꯏ ꯐꯥꯎꯕ ꯅꯍꯥꯛꯅ ꯆꯤꯡꯕꯤꯌꯨ꯫ ꯇꯥꯔꯤꯕ ꯏꯆꯤꯟ ꯏꯅꯥꯎ ꯈꯨꯗꯤꯡꯗꯁꯨ ꯅꯍꯥꯛꯅ ꯕꯣꯔ ꯄꯤꯅꯕꯤꯌꯨ, ꯊꯋꯥꯏ ꯑꯁꯦꯡꯕꯗꯨ ꯄꯤꯅꯕꯤꯗꯨꯅ ꯐꯖꯅ ꯈꯪꯍꯟꯕꯤꯌꯨ꯫ ꯄ꯭ꯔꯚꯨ ꯖꯤꯁꯨ ꯈ꯭ꯔꯤꯁꯇꯒꯤ ꯃꯤꯡꯗ ꯈꯨꯔꯨꯝꯖꯔꯤ꯫ ꯑꯥꯃꯦꯟ꯫ ꯑꯩꯈꯣꯏ ꯑꯍꯥꯟꯕꯁꯦ ꯖꯖꯃꯦꯟ ꯑꯦꯠ ꯏꯗꯦꯟ, ꯏꯗꯦꯟ ꯂꯩꯀꯣꯜꯗ ꯏꯁꯣꯔꯅ ꯋꯥꯌꯦꯜ ꯇꯧꯕ ꯍꯥꯏꯔꯤꯕꯁꯤꯒꯤ ꯃꯔꯝꯗ ꯑꯩꯈꯣꯏ ꯈꯔ ꯌꯦꯡꯅꯁꯤ꯫ ꯑꯗꯥꯝꯅ, ꯇꯥꯏꯕꯪ ꯃꯤꯑꯣꯏꯕꯅ ꯄꯥꯞ ꯇꯧꯕ ꯃꯇꯝꯗ, ꯍꯥꯏꯕꯗꯤ ꯏꯁꯣꯔꯒꯤ ꯋꯥꯌꯦꯜ ꯌꯥꯊꯪ ꯑꯁꯤ ꯊꯨꯒꯥꯏꯕ ꯃꯇꯝꯗ, ꯃꯤꯑꯣꯏꯕ ꯖꯥꯇꯤ ꯄꯨꯝꯅꯃꯛꯁꯦ, ꯑꯗꯥꯝꯒꯤ ꯃꯈꯥꯗ ꯂꯥꯛꯏꯕ ꯃꯤꯑꯣꯏꯕ ꯖꯥꯇꯤ, ꯃꯤꯑꯣꯏꯕ ꯖꯥꯇꯤꯁꯦ ꯑꯗꯥꯝꯅ ꯃꯀꯣꯛꯅꯤ꯫ ꯑꯗꯨꯅ ꯃꯥꯅ ꯄꯥꯞ ꯇꯧꯔꯕꯅꯤꯅ ꯃꯤꯑꯣꯏꯕ ꯖꯥꯇꯤꯁꯦ ꯁꯤꯁꯅꯨ ꯍꯥꯏꯅ ꯃꯔꯥꯟ ꯁꯤꯈꯤꯕ, ꯑꯗꯨꯒꯤ ꯔꯥꯏ ꯇꯥꯈꯤꯕ, ꯚꯔꯗꯤꯛ ꯄꯤꯈꯤꯕ, ꯁꯦꯟꯇꯦꯟꯁ꯫ ꯑꯗꯨꯅ ꯋꯥꯌꯦꯜꯒꯤ ꯆꯩꯔꯥꯛ ꯄꯤꯈꯤꯕ, ꯃꯗꯨꯕꯨ ꯑꯩꯈꯣꯏꯅ ꯖꯖꯃꯦꯟ ꯑꯦꯠ ꯏꯗꯦꯟ ꯍꯥꯏꯅ ꯈꯪꯅꯩ꯫ ꯑꯩꯈꯣꯏ ꯕꯥꯏꯕꯜꯗꯒꯤ ꯇꯦꯛꯁ ꯄꯥꯔꯒ ꯑꯩꯈꯣꯏ ꯌꯦꯡꯃꯤꯟꯅꯁꯤ꯫ ꯔꯣꯃꯥꯟ 6:23ꯗ ꯃꯌꯥꯝ ꯐꯖꯅ ꯈꯪꯅꯔꯦ, ꯃꯗꯨꯗꯤ ꯄꯥꯞꯀꯤ ꯑꯇꯧꯃꯟꯗꯤ ꯁꯤꯕꯅꯤ, ꯍꯥꯏꯕꯗꯤ ꯄꯥꯞ ꯇꯧꯔꯒꯗꯤ ꯁꯤꯒꯅꯤ ꯍꯥꯏꯕꯅꯤ꯫ ꯑꯗꯨꯕꯨ ꯏꯁꯣꯔꯒꯤ ꯈꯨꯗꯣꯟꯗꯤ ꯑꯩꯈꯣꯏꯒꯤ ꯏꯕꯨꯡꯉꯣ ꯖꯤꯁꯨ ꯈ꯭ꯔꯤꯁꯇꯗ ꯂꯣꯝꯕ ꯅꯥꯏꯗꯅ ꯍꯤꯡꯕꯅꯤ꯫ ꯑꯗꯨꯅ ꯃꯁꯤꯗ ꯃꯔꯨꯑꯣꯏꯅ ꯍꯥꯏꯅꯤꯡꯕꯗꯤ, ꯄꯥꯞ ꯇꯧꯕ ꯊꯋꯥꯏ ꯑꯗꯨ ꯁꯤꯒꯅꯤ꯫ ꯏꯖꯤꯀꯦꯜ 18ꯗꯁꯨ ꯑꯁꯨꯝꯅ ꯍꯥꯏ, "The soul that sin it shall die." ꯄꯥꯞ ꯇꯧꯕ ꯊꯃꯣꯏ ꯑꯗꯣ ꯁꯤꯒꯅꯤ ꯍꯥꯏꯕꯅꯦꯕ꯫ ꯄꯥꯞꯀꯤ ꯑꯇꯨꯃꯟꯗꯤ ꯁꯤꯕ, ꯍꯥꯏꯕꯗꯤ ꯑꯅꯤꯁꯨꯕ ꯁꯤꯕ ꯑꯁꯤꯅꯦꯕ꯫ ꯑꯗꯨꯅ ꯑꯗꯥꯝꯅ ꯄꯥꯞ ꯇꯧꯕꯅ ꯃꯔꯝ ꯑꯣꯏꯗꯨꯅ ꯑꯩꯈꯣꯏꯗ ꯑꯁꯤꯕ ꯍꯥꯏꯕ ꯏꯁꯣꯔꯒꯤ ꯕꯤꯆꯥꯔ ꯑꯁꯦ ꯑꯩꯈꯣꯏꯗ ꯄꯤꯔꯛꯈꯤꯕ꯫ ꯑꯃꯨꯛ ꯔꯣꯃꯥꯟ 3ꯒꯤ 23ꯗ ꯍꯥꯏ, "ꯃꯤꯄꯨꯝ ꯈꯨꯗꯤꯡꯃꯛ ꯄꯥꯞ ꯇꯧꯔꯦ ꯑꯃꯁꯨꯡ ꯏꯁꯣꯔꯒꯤ ꯃꯇꯤꯛ ꯃꯉꯥꯜꯗꯒꯤ ꯁꯣꯠꯊꯩ꯫" ꯏꯁꯣꯔꯒꯤ ꯃꯇꯤꯛ ꯃꯉꯥꯜ ꯍꯥꯏꯕꯗꯤ ꯃꯍꯥꯛꯀꯤ ꯂꯝꯆꯠ, ꯃꯍꯥꯛꯀꯤ ꯑꯐꯕ ꯂꯝꯆꯠ꯫ ꯑꯩꯈꯣꯏ ꯇꯥꯏꯕꯪ ꯃꯤꯑꯣꯏꯕꯁꯦ ꯏꯁꯣꯔꯒ ꯂꯝꯆꯠ ꯃꯥꯟꯅꯅ ꯁꯦꯝꯕꯅꯤ꯫ ꯑꯗꯨꯕꯨ ꯄꯥꯞ ꯇꯧꯕꯅ ꯃꯔꯝ ꯑꯣꯏꯗꯨꯅ ꯍꯥꯏꯔꯤꯕ ꯏꯁꯣꯔꯒꯤ ꯂꯝꯆꯠ ꯑꯗꯨꯗꯣ ꯑꯩꯈꯣꯏꯗꯒꯤ ꯃꯥꯡꯈ꯭ꯔꯦꯕ꯫ ꯃꯗꯨꯅꯤ ꯁꯤꯗ ꯕꯥꯏꯕꯜꯅ ꯄꯜꯂꯤꯕ ꯋꯥꯍꯩꯁꯦ, ꯃꯤ ꯈꯨꯗꯤꯡꯃꯛ, ꯇꯥꯏꯕꯪꯄꯥꯟꯗ ꯂꯩꯕ ꯃꯤ ꯈꯨꯗꯤꯡꯃꯛ ꯄꯥꯞ ꯇꯧꯈ꯭ꯔꯦ, ꯄꯥꯞ ꯇꯧꯈ꯭ꯔꯦ ꯍꯥꯏꯕꯅꯤ꯫ ꯄ꯭ꯔꯚꯨ ꯖꯤꯁꯨ ꯈ꯭ꯔꯤꯁꯇ ꯅꯠꯇꯅ ꯇꯥꯏꯕꯪꯄꯥꯟꯗ ꯂꯥꯛꯏꯕ ꯃꯤꯄꯨꯝ ꯈꯨꯗꯤꯡꯃꯛꯁꯦ ꯄꯥꯞ ꯇꯧꯈ꯭ꯔꯦ ꯍꯥꯏꯅ ꯃꯁꯤ ꯕꯥꯏꯕꯜꯅ ꯃꯌꯦꯛ ꯁꯦꯡꯅ ꯍꯥꯏ꯫ ꯑꯗꯨꯗꯤ ꯑꯗꯥꯝꯅ ꯄꯥꯞ ꯇꯧꯕꯅ, ꯇꯥꯏꯕꯪ ꯃꯤꯑꯣꯏꯕꯅ ꯄꯥꯞ ꯇꯧꯕꯅ ꯑꯩꯈꯣꯏꯗ ꯀꯔꯤ, ꯏꯁꯣꯔꯒꯤ ꯀꯔꯤ ꯋꯥꯌꯦꯜ ꯂꯥꯛꯄ꯭ꯔꯥ, ꯀꯔꯤ ꯕꯤꯆꯥꯔ ꯂꯥꯛꯄ꯭ꯔꯥ ꯍꯥꯏꯕꯁꯦ ꯑꯩꯈꯣꯏ ꯌꯦꯡꯁꯦꯕ꯫ ꯔꯣꯃꯥꯟꯁ 5ꯀꯤ 18ꯗ, ꯃꯁꯤ ꯃꯅꯤꯄꯨꯔꯒꯗꯤ ꯈꯔ, ꯃꯅꯤꯄꯨꯔ ꯕꯥꯏꯕꯜꯒꯗꯤ ꯈꯔ ꯆꯥꯟꯅꯗꯦ꯫ ꯑꯩ ꯑꯗꯨꯝ ꯄꯥꯖꯔꯛꯀꯦ꯫ "ꯃꯔꯝ ꯑꯗꯨꯅ ꯃꯤ ꯑꯃꯒꯤ ꯄꯥꯞꯅ ꯃꯤ ꯄꯨꯝꯅꯃꯛꯇ ꯑꯔꯥꯟꯕ ꯇꯥꯍꯟꯕꯒꯨꯝꯅ", ꯁꯤꯗ ꯑꯔꯥꯟꯕ ꯇꯥꯍꯟꯕ ꯍꯥꯏꯕꯅꯤ꯫ ꯁꯤꯗꯗꯤ ꯃꯤ ꯑꯃꯒꯤ ꯄꯥꯞꯅ, ꯃꯤ ꯑꯃꯅ ꯄꯥꯞ ꯇꯧꯕꯗꯨꯅ ꯖꯖꯃꯦꯟ ꯍꯥꯏꯕꯗꯤ ꯑꯩꯈꯣꯏꯅ ꯀꯟꯗꯦꯝꯅꯦꯁꯟ, ꯃꯔꯥꯟ ꯁꯤꯕ ꯍꯥꯏꯕꯗꯣ, ꯀꯦꯝ ꯑꯄꯣꯟ ꯑꯣꯜ ꯃꯦꯟ, ꯃꯤꯄꯨꯝ ꯈꯨꯗꯤꯡꯃꯛꯇ ꯂꯥꯛꯏ, ꯇꯨ ꯀꯟꯗꯦꯝꯅꯦꯁꯟ, ꯑꯩꯈꯣꯏꯁꯦ ꯁꯤꯁꯅꯨ, ꯍꯥꯏꯗꯤ ꯄꯥꯞꯀꯤ ꯑꯇꯨꯃꯟꯗꯤ ꯁꯤꯕ ꯍꯥꯏꯕꯅꯤ, ꯑꯅꯤꯁꯨꯕ ꯁꯤꯕ ꯍꯥꯏꯕꯅꯤ꯫ ꯑꯗꯨꯅ ꯃꯤ ꯑꯃꯅ ꯄꯥꯞ ꯇꯧꯕꯅ ꯃꯔꯝ ꯑꯣꯏꯗꯨꯅ ꯁꯤꯁꯅꯨ ꯍꯥꯏ꯫ ꯑꯁꯨꯝꯅ, ꯑꯗꯨꯒ ꯃꯤ ꯑꯃꯒꯤ ꯙꯔꯃ ꯆꯦꯟꯕ ꯊꯕꯛꯀꯤ ꯃꯄꯥꯟꯅ ꯍꯤꯡꯅꯕꯒꯤꯗꯃꯛ ꯆꯨꯝꯍꯟꯕꯤꯕ ꯑꯗꯨ ꯃꯤ ꯄꯨꯝꯅꯃꯛꯇ ꯂꯥꯛꯂꯦ꯫ ꯃꯁꯤꯒꯤ ꯕꯥꯏꯕꯜ ꯇꯦꯛꯁ ꯑꯁꯤꯗꯒꯤ ꯏꯆꯝ ꯆꯝꯅ ꯈꯪꯉꯤ ꯃꯗꯨꯗꯤ ꯑꯗꯥꯝꯅ ꯄꯥꯞ ꯇꯧꯕꯗꯨꯅ ꯃꯔꯝ ꯑꯣꯏꯗꯨꯅ ꯑꯩꯈꯣꯏ ꯇꯥꯏꯕꯪ ꯃꯤꯑꯣꯏꯕꯁꯦ ꯏꯁꯣꯔꯅ ꯔꯥꯏ ꯇꯥꯒꯦ, ꯇꯥꯏꯕꯪ ꯃꯤꯑꯣꯏꯕꯁꯦ ꯁꯤꯁꯅꯨ ꯍꯥꯏꯕꯁꯦ ꯔꯥꯏ ꯇꯥꯏꯌꯦꯕ꯫ ꯃꯁꯤꯀꯣ ꯏꯁꯣꯔꯒꯤ ꯑꯆꯨꯝꯕ ꯋꯥꯌꯦꯜꯅꯤ꯫ ꯏꯁꯣꯔꯗꯤ ꯌꯥꯝꯅ ꯃꯤꯅꯨꯡꯁꯤ ꯆꯥꯎꯏ, ꯑꯗꯨꯒ ꯍꯥꯏꯔꯤꯕ ꯃꯇꯝ ꯑꯁꯤꯗ ꯃꯍꯥꯛꯇꯤ ꯑꯆꯨꯝꯕ, ꯃꯥꯗꯤ ꯄꯥꯞ ꯇꯧꯕ ꯃꯤꯗꯣ ꯗꯟꯗꯤ ꯄꯤꯗꯕ ꯌꯥꯗꯦ꯫ ꯑꯗꯨꯕꯨ ꯍꯥꯏꯔꯤꯕ ꯑꯩꯈꯣꯏꯅ ꯐꯪꯒꯗꯧꯕ ꯗꯟꯗꯤ ꯑꯗꯨꯒꯤ ꯅꯥꯟꯊꯣꯛꯅꯕ ꯂꯝꯕꯤ ꯏꯁꯣꯔꯅ ꯁꯦꯝꯕꯤ, ꯃꯤꯅꯨꯡꯁꯤ ꯄꯤꯕꯤꯌꯦꯕ꯫ ꯑꯗꯨꯕꯨ ꯄꯥꯞ ꯇꯧꯈꯤꯕ ꯑꯗꯨꯒꯤ ꯗꯟꯗꯤꯗꯤ ꯄꯤꯗꯕ ꯁꯨꯡꯌꯥ ꯌꯥꯗꯦꯕ꯫ ꯃꯁꯤ ꯏꯁꯣꯔꯒꯤ ꯑꯆꯨꯝꯕ ꯋꯥꯌꯦꯜꯅꯦꯕ꯫ ꯍꯥꯏꯔꯤꯕꯁꯦ ꯄꯤꯗ꯭ꯔꯒꯗꯤ ꯌꯨꯅꯤꯚꯔꯁ ꯑꯁꯤꯗ ꯁꯥꯟꯇꯤ ꯀꯔꯤꯁꯨ ꯂꯩꯔꯣꯏꯕ꯫ ꯃꯔꯝꯗꯤ ꯁꯩꯇꯥꯟꯅ ꯃꯔꯩ ꯌꯦꯠꯂꯛꯀꯅꯦꯕ꯫ ꯃꯔꯝꯗꯤ ꯁꯩꯇꯥꯟ ꯑꯃꯁꯨꯡ ꯃꯥꯒꯤ ꯃꯇꯨꯡ ꯏꯟꯕ ꯃꯤꯁꯤꯡꯅ ꯄꯥꯞ ꯇꯧꯔꯦ, ꯑꯗꯨꯅ ꯆꯞ ꯃꯥꯟꯅꯕ ꯔꯥꯏꯗꯣ ꯄꯤꯔꯤꯅꯦꯕ ꯌꯨꯅꯤꯚꯔꯁ ꯑꯁꯤꯗ ꯂꯩꯔꯤꯕ ꯃꯤꯄꯨꯝ ꯈꯨꯗꯤꯡꯃꯛꯇ꯫ ꯃꯁꯤꯅꯤꯀꯣ, ꯃꯁꯤ ꯑꯗꯥꯝꯅ ꯄꯥꯞ ꯇꯧꯕ ꯑꯗꯨꯅ ꯑꯩꯈꯣꯏ ꯇꯥꯏꯕꯪ ꯃꯤꯑꯣꯏꯕꯗ ꯂꯥꯛꯄꯁꯦ, ꯃꯁꯤ ꯑꯩꯈꯣꯏ ꯐꯖꯅ ꯈꯪꯒꯗꯕꯅꯤ꯫ ꯑꯩꯈꯣꯏꯅ ꯈꯪꯒꯗꯧꯕ ꯍꯥꯏꯕꯗꯤ ꯏꯁꯣꯔꯒꯤ ꯋꯥꯌꯦꯜꯗꯤ ꯑꯩꯈꯣꯏ ꯁꯤꯁꯅꯨ ꯍꯥꯏꯅ ꯃꯔꯥꯟ ꯁꯤꯈ꯭ꯔꯦꯕ꯫ ꯃꯁꯤꯗꯒꯤ ꯂꯧꯊꯣꯛꯄꯁꯦ ꯀꯔꯤꯁꯨ ꯂꯩꯇꯦꯕ꯫ ꯑꯗꯨꯕꯨ ꯑꯩꯈꯣꯏ ꯃꯤꯑꯣꯏꯕꯅ ꯄꯥꯞ, ꯃꯤꯄꯨꯝ ꯈꯨꯗꯤꯡꯃꯛ ꯄꯥꯞ ꯇꯧꯔꯦ꯫ ꯑꯗꯨꯅ ꯏꯁꯣꯔꯒꯤ ꯋꯥꯌꯦꯜ ꯌꯥꯊꯪꯅ ꯁꯤꯁꯅꯨ ꯍꯥꯏꯅ ꯔꯥꯏ ꯊꯥꯈ꯭ꯔꯦ꯫ ꯃꯁꯤꯗꯒꯤ ꯑꯃꯨꯛ ꯏꯁꯣꯔꯅ ꯑꯃꯨꯛ ꯀꯔꯤ ꯇꯧꯏ ꯍꯥꯏꯕ ꯃꯇꯝꯗ, ꯃꯁꯤꯒꯤ ꯗꯟꯗꯤꯁꯦ ꯀꯅꯥꯗ ꯄꯤ, ꯀꯗꯥꯏꯗ ꯄꯤ ꯍꯥꯏꯕꯁꯦ ꯑꯩꯈꯣꯏ ꯑꯃꯨꯛ ꯌꯦꯡꯁꯦꯕ꯫ ꯃꯁꯤꯕꯨꯅꯤ ꯑꯩꯈꯣꯏꯅ ꯖꯖꯃꯦꯟ ꯑꯦꯠ the cross ꯍꯥꯏꯁꯦ꯫ ꯏꯁꯣꯔꯅ ꯀ꯭ꯔꯣꯁꯇ ꯕꯤꯆꯥꯔ ꯄꯤꯕ, ꯖꯖꯃꯦꯟ ꯄꯤꯕ, ꯗꯟꯗꯤ ꯄꯤꯕ ꯍꯥꯏꯕꯗꯣ, ꯃꯗꯨꯒꯤ ꯃꯔꯝꯗ ꯌꯦꯡꯒꯦꯕ꯫ ꯇꯥꯏꯕꯪꯄꯥꯟꯗ ꯂꯥꯛꯈ꯭ꯔꯕ ꯃꯤꯄꯨꯝ ꯈꯨꯗꯤꯡꯃꯛ, ꯑꯩꯈꯣꯏꯅ ꯄꯥꯄꯤ ꯈꯨꯗꯤꯡꯃꯛ, ꯑꯗꯥꯝꯒꯤ ꯃꯇꯝꯗꯒꯤꯅ ꯄ꯭ꯔꯚꯨ ꯖꯤꯁꯨ ꯈ꯭ꯔꯤꯁꯇꯅ ꯑꯅꯤꯁꯨꯕ ꯂꯥꯛꯇ꯭ꯔꯤꯉꯩꯒꯤ ꯃꯃꯥꯡꯗ ꯁꯔꯒꯗ ꯆꯠꯀꯗꯕ ꯃꯤꯄꯨꯝ ꯈꯨꯗꯤꯡꯃꯛꯅ ꯇꯧꯈꯤꯕ ꯄꯥꯞꯀꯤ ꯗꯟꯗꯤ ꯈꯨꯗꯤꯡꯃꯛꯇꯣ ꯀ꯭ꯔꯣꯁꯇ ꯄ꯭ꯔꯚꯨ ꯖꯤꯁꯨ ꯈ꯭ꯔꯤꯁꯇꯗ ꯏꯄꯥ ꯏꯁꯣꯔꯅ ꯑꯣꯜꯂꯒ ꯃꯥꯒꯤ ꯈꯜꯗꯣ ꯁꯤꯅꯤ ꯍꯥꯏꯕꯒꯤ ꯆꯥꯡꯗꯣ ꯑꯣꯜꯂꯒ ꯄꯤꯐꯝ ꯊꯣꯛꯄ ꯗꯟꯗꯤꯗꯣ ꯄ꯭ꯔꯚꯨ ꯖꯤꯁꯨ ꯈ꯭ꯔꯤꯁꯇꯗ ꯄꯤꯈ꯭ꯔꯦꯕ꯫ ꯍꯥꯏꯔꯤꯕ ꯗꯟꯗꯤ ꯄꯤꯕ ꯑꯁꯤꯅ ꯃꯔꯝ ꯑꯣꯏꯗꯨꯅ ꯏꯁꯣꯔꯒꯤ ꯙꯔꯃ ꯆꯦꯟꯕ ꯂꯝꯆꯠꯇꯣ ꯆꯨꯝꯍꯟꯈ꯭ꯔꯦ꯫ ꯑꯗꯨꯒ ꯑꯩꯈꯣꯏ ꯃꯤꯑꯣꯏꯕ, ꯇꯥꯏꯕꯪ ꯃꯤꯑꯣꯏꯕ ꯑꯩꯈꯣꯏꯁꯦ ꯁꯤꯁꯅꯨ ꯍꯥꯏꯅ ꯏꯁꯣꯔꯅ ꯉꯁꯥꯏꯒꯤ ꯚꯔꯗꯤꯛ ꯄꯤꯈꯤꯕ ꯁꯦꯟꯇꯦꯟꯁ, ꯀꯣꯔꯠꯀꯤ ꯁꯦꯟꯇꯦꯟꯁ, ꯔꯥꯏ ꯄꯤꯈꯤꯕ ꯑꯗꯣ ꯃꯗꯨ ꯏꯁꯣꯔꯅ ꯃꯨꯠꯊꯠꯂꯦꯕ, ꯀꯦꯟꯁꯦꯜ ꯇꯧꯔꯦꯕ, ꯔꯤꯚꯣꯛ ꯇꯧꯔꯦꯕ꯫ ꯃꯗꯨꯗꯤ ꯀꯔꯤ ꯔꯤꯚꯣꯛ ꯇꯧꯔꯦ? ꯄ꯭ꯔꯚꯨꯕꯨ ꯀꯟꯕꯤꯕ ꯃꯄꯨꯅꯤ ꯍꯥꯏꯅ ꯊꯥꯖꯔꯒ ꯆꯪꯖꯕ ꯃꯤꯄꯨꯝ ꯈꯨꯗꯤꯡꯃꯛ ꯑꯗꯨꯗ ꯑꯗꯨꯒꯨꯝꯕ ꯗꯟꯗꯤ ꯑꯗꯣ ꯍꯥꯏꯔꯤꯕ ꯃꯤ ꯑꯗꯨꯅ ꯐꯪꯉꯔꯣꯏ, ꯃꯥꯒꯤ ꯃꯍꯨꯠꯇ ꯄ꯭ꯔꯚꯨꯅ ꯂꯦꯞꯈ꯭ꯔꯦ꯫ ꯑꯗꯨꯒ ꯄ꯭ꯔꯚꯨꯗ ꯆꯪꯖꯗꯕ, ꯄꯨꯛꯅꯤꯡ ꯍꯣꯡꯉꯨ ꯌꯥꯗꯕ ꯃꯤꯁꯤꯡ ꯑꯗꯨꯅ ꯃꯁꯥ ꯃꯁꯥꯅ ꯗꯟꯗꯤ ꯑꯗꯣ ꯐꯪꯂꯒꯅꯤ꯫ ꯍꯥꯏꯔꯤꯕ ꯗꯟꯗꯤ ꯑꯗꯨꯅꯤ ꯑꯩꯈꯣꯏꯅ ꯃꯉꯥꯁꯨꯕ ꯋꯥꯌꯦꯜ, ꯑꯔꯣꯏꯕ ꯅꯣꯔꯣꯛꯀꯤ ꯃꯩꯗ ꯄꯤꯒꯗꯧꯕ ꯗꯟꯗꯤꯗꯣ ꯃꯗꯨꯅꯦ꯫ ꯃꯗꯨꯒꯤ ꯃꯇꯥꯡꯗꯅ ꯑꯩꯈꯣꯏꯅ ꯃꯊꯪꯗ ꯂꯥꯛꯑꯁꯦ꯫ ꯕꯥꯏꯕꯜꯒꯤ ꯇꯦꯛꯁ ꯑꯩꯈꯣꯏ ꯌꯦꯡꯃꯤꯟꯅꯁꯦ꯫ ꯖꯣꯟ 12ꯀꯤ 31, 32ꯗ ꯍꯥꯏ, ꯍꯧꯖꯤꯛꯇꯤ, ꯍꯧꯖꯤꯛ ꯇꯥꯏꯕꯪꯄꯥꯟꯕꯨ ꯋꯥꯌꯦꯟꯕ ꯃꯇꯝꯅꯤ꯫ ꯋꯥꯌꯦꯟꯕ ꯃꯇꯝꯅꯤ ꯍꯥꯏꯗꯤ ꯀꯩꯅꯣ? ꯄ꯭ꯔꯚꯨꯅ ꯂꯥꯛꯏꯁꯦ ꯃꯔꯨꯑꯣꯏꯅ ꯁꯩꯇꯥꯟ꯫ ꯁꯩꯇꯥꯟꯕꯨꯁꯨ ꯃꯥꯒꯤ ꯗꯟꯗꯤꯗꯣ ꯄꯤꯅꯤꯡꯉꯥꯏ, ꯃꯥꯒꯤ ꯗꯟꯗꯤ ꯄꯤꯕꯗꯣ ꯁꯨꯡꯁꯣꯏ ꯁꯣꯏꯗ꯭ꯔꯦ ꯍꯥꯏꯕꯗꯣ ꯃꯗꯨ ꯎꯠꯅꯤꯡꯉꯥꯏꯅꯦꯕ꯫ ꯍꯧꯖꯤꯛ ꯇꯥꯏꯕꯪꯄꯥꯟ ꯑꯁꯤꯒꯤ ꯃꯄꯨ ꯇꯥꯟꯊꯣꯛꯀꯅꯤ, ꯍꯥꯏꯗꯤ ꯁꯩꯇꯥꯟꯅꯤꯀꯣ, ꯁꯩꯇꯥꯟ ꯇꯥꯟꯊꯣꯛꯀꯅꯤ꯫ ꯃꯈꯣꯏꯅ ꯑꯩꯕꯨ ꯃꯥꯂꯦꯝ ꯑꯁꯤꯗꯒꯤ ꯊꯥꯡꯒꯠꯂꯕꯗ ꯑꯩꯅ ꯃꯤ ꯄꯨꯝꯅꯃꯛꯄꯨ ꯏꯅꯥꯛꯇ ꯆꯤꯡꯁꯤꯟꯒꯅꯤ ꯍꯥꯏꯕꯅꯤ꯫ ꯄ꯭ꯔꯚꯨꯅ ꯀ꯭ꯔꯣꯁꯇ ꯁꯤꯕ ꯃꯇꯝꯗ ꯇꯥꯏꯕꯪꯄꯥꯟꯗ ꯂꯩꯕ ꯄꯥꯄꯤ ꯂꯩꯔꯤꯕ ꯃꯌꯥꯝꯁꯦ, ꯃꯤ ꯑꯌꯥꯝꯕꯁꯦ ꯃꯥꯒꯤ ꯃꯇꯨꯡꯗ ꯆꯤꯡꯁꯤꯟꯒꯅꯦꯕ, ꯃꯉꯣꯟꯗ ꯆꯪꯖꯔꯛꯀꯅꯤ꯫ ꯑꯗꯨꯅ ꯏꯁꯣꯔꯅ ꯔꯥꯏ ꯄꯤꯈꯤꯕ ꯁꯤꯁꯅꯨ ꯍꯥꯏꯕ ꯗꯟꯗꯤꯗꯣ ꯄ꯭ꯔꯚꯨꯅ ꯂꯧꯕꯤꯈ꯭ꯔꯕꯅꯤꯅ, ꯑꯗꯨꯒꯨꯝꯕ ꯃꯉꯣꯟꯗ ꯆꯪꯖꯔꯛꯄ ꯃꯤꯁꯤꯡ ꯑꯗꯨꯗꯤ ꯗꯟꯗꯤꯗꯣ ꯐꯪꯉꯔꯣꯏ꯫ ꯑꯗꯨꯅ ꯀ꯭ꯔꯣꯁꯇ, ꯖꯖꯃꯦꯟ ꯑꯦꯠ the cross ꯍꯥꯏꯕꯁꯤꯅ ꯑꯥꯔꯊꯗꯤ ꯄ꯭ꯔꯚꯨ ꯖꯤꯁꯨꯅ ꯑꯩꯈꯣꯏ ꯇꯥꯏꯕꯪ ꯃꯤꯑꯣꯏꯕ ꯁ꯭ꯋꯔꯒꯗ ꯆꯠꯀꯗꯕ ꯃꯤꯄꯨꯝ ꯈꯨꯗꯤꯡꯃꯛꯅ ꯃꯈꯣꯏꯒꯤ ꯈꯜ, ꯃꯤꯅ ꯄꯥꯞ ꯌꯥꯝꯅ ꯇꯧꯕ, 1000 ꯇꯧꯕ ꯑꯣꯏꯒꯦꯔꯥ, 100 ꯇꯧꯕ ꯑꯣꯏꯒꯦꯔꯥ, ꯄꯥꯞꯀꯤ ꯃꯆꯥ ꯇꯧꯔꯒꯅ ꯃꯥꯒꯤ ꯗꯟꯗꯤ, ꯑꯆꯧꯕ ꯇꯧꯔꯒꯅ ꯗꯟꯗꯤ, ꯍꯥꯏꯔꯤꯕ ꯄꯥꯞꯀꯤ ꯗꯟꯗꯤ ꯈꯨꯗꯤꯡꯃꯛ ꯄꯤꯐꯝ ꯊꯣꯛꯄ ꯈꯜ ꯆꯥꯡ ꯆꯞ ꯆꯥꯅ ꯑꯣꯜꯂꯒ ꯄ꯭ꯔꯚꯨ ꯖꯤꯁꯨ ꯈ꯭ꯔꯤꯁꯇ ꯑꯩꯉꯣꯟꯗ ꯄꯤꯈ꯭ꯔꯕꯅꯦꯕ꯫ ꯃꯗꯨꯒꯤ ꯃꯔꯝꯗ ꯅꯈꯣꯏꯅ ꯈꯪꯒꯦꯗꯤ ꯒꯦꯠꯁꯦꯃꯅꯤꯗ ꯌꯦꯡꯕ ꯌꯥꯏ꯫ ꯏꯄꯥ, ꯆꯥꯟꯕꯤꯔꯒꯗꯤ ꯃꯁꯤ ꯀꯞꯁꯦ ꯑꯩꯉꯣꯟꯗꯒꯤ ꯂꯧꯊꯣꯛꯄꯤꯌꯨ, ꯑꯗꯨꯕꯨ ꯑꯩꯒꯤ ꯑꯅꯤꯡꯕ ꯑꯣꯏꯍꯟꯒꯅꯨ, ꯅꯍꯥꯛꯀꯤ ꯑꯅꯤꯡꯕ ꯑꯣꯏꯍꯟꯕꯤꯌꯨ ꯍꯥꯏꯅ ꯄ꯭ꯔꯚꯨꯅ ꯑꯍꯨꯝꯂꯛ ꯄ꯭ꯔꯊꯅꯥ ꯇꯧꯕꯤꯗꯣ, ꯍꯨꯃꯥꯡꯒꯤ ꯃꯍꯨꯠꯇ ꯏ ꯑꯣꯏꯅ ꯇꯥꯔꯛꯏꯗꯣ ꯀꯔꯤꯒꯤꯅꯣ ꯍꯥꯏꯗꯤ, ꯇꯥꯏꯕꯪꯄꯥꯟꯗ ꯂꯩꯔꯤꯕ ꯃꯤꯄꯨꯝ ꯈꯨꯗꯤꯡꯃꯛꯅ ꯇꯧꯕ ꯄꯥꯞꯀꯤ ꯗꯟꯗꯤꯗꯣ ꯃꯥꯅ ꯂꯧꯒꯅꯤ꯫ ꯑꯗꯨꯅ ꯃꯍꯥꯛꯀꯤ ꯋꯥꯈꯜꯗ ꯂꯩꯕꯁꯦ, ꯏꯁꯣꯔꯅ ꯄꯥꯞ ꯑꯁꯨꯛꯀꯤ ꯃꯇꯤꯛ ꯇꯨꯀꯠꯆꯩ, ꯄꯥꯄꯤ ꯑꯩꯈꯣꯏꯕꯨꯗꯤ ꯌꯥꯝ ꯅꯨꯡꯁꯤ, ꯑꯗꯨꯕꯨ ꯄꯥꯞꯇꯤ ꯌꯥꯝ ꯇꯨꯀꯠꯆꯩꯕ꯫ ꯑꯗꯨꯅ ꯄꯥꯞꯀꯤꯗꯃꯛ ꯃꯍꯥꯛ ꯁꯤꯕꯅꯦ꯫ ꯑꯗꯨꯅ ꯏꯄꯥ ꯏꯁꯣꯔꯅ ꯃꯥꯕꯨ, ꯃꯍꯥꯛꯀ ꯃꯈꯣꯏꯅꯤ ꯃꯇꯝ ꯈꯨꯗꯤꯡꯃꯛꯀꯤ ꯈꯥꯏꯗꯣꯛꯅꯔꯒꯗ꯭ꯔꯥ ꯍꯥꯏꯕꯒꯤ ꯋꯥꯕꯗꯨꯅ ꯃꯔꯝ ꯑꯣꯏꯗꯨꯅ ꯍꯨꯃꯥꯡꯒꯤ ꯃꯍꯨꯠꯇ ꯏ ꯇꯥꯗꯨꯅ ꯍꯥꯏꯖꯕꯅꯦꯕ꯫ ꯑꯗꯨꯒ ꯔꯣꯃꯥꯟ 6ꯀꯤ 23ꯗ ꯍꯥꯏꯗꯣ, ꯄꯥꯞꯀꯤ ꯑꯇꯧꯃꯟꯗꯤ ꯁꯤꯕꯅꯤ ꯍꯥꯏꯕꯁꯦ, ꯃꯗꯨꯅ ꯄꯥꯞ, ꯑꯩꯈꯣꯏ ꯈꯨꯗꯤꯡꯃꯛꯅ ꯇꯧꯈꯤꯕ ꯄꯥꯞꯀꯤ ꯑꯇꯧꯃꯟ ꯗꯟꯗꯤ ꯑꯗꯨ ꯀꯅꯥꯗ ꯄꯤꯈ꯭ꯔꯦ? ꯄ꯭ꯔꯚꯨ ꯖꯤꯁꯨ ꯈ꯭ꯔꯤꯁꯇꯅ ꯑꯩꯈꯣꯏꯒꯤꯗꯃꯛ ꯄꯨꯕꯤꯈ꯭ꯔꯦ꯫ ꯃꯁꯤ ꯑꯩꯈꯣꯏꯅ ꯍꯤꯕ꯭ꯔꯨ 9ꯒꯤ 22ꯗ ꯃꯁꯤ ꯑꯃꯨꯛ ꯌꯦꯡꯃꯤꯟꯅꯁꯦ꯫ ꯋꯥꯍꯦꯟ ꯌꯥꯊꯪꯒꯤ ꯃꯇꯨꯡ ꯏꯟꯅ ꯄꯣꯠ ꯄꯨꯝꯅꯃꯛ ꯏꯅ ꯁꯦꯡꯗꯣꯛꯏ꯫ ꯑꯩꯈꯣꯏꯅ ꯄꯥꯞ ꯁꯤꯟ ꯑꯣꯐꯔꯤꯡ ꯑꯣꯏꯒꯦꯔꯥ, ꯑꯦꯅꯤ ꯊꯥꯏꯅ ꯃꯥ ꯁꯦꯡꯆꯨꯔꯤꯒꯤ ꯃꯇꯝꯗ, ꯃꯧꯁꯤꯒꯤ ꯃꯇꯝꯗ ꯇꯧꯔꯤꯕ ꯈꯨꯗꯤꯡꯃꯛꯇꯣ, ꯍꯥꯏꯗꯤ ꯄ꯭ꯔꯚꯨꯅ ꯑꯩꯈꯣꯏꯒꯤꯗꯃꯛ ꯂꯥꯛꯑ ꯁꯤꯒꯅꯤ ꯍꯥꯏꯗꯨ ꯇꯥꯛꯏꯕꯅꯤ꯫ ꯁꯥ ꯀꯠꯄ, ꯕꯂꯤ ꯇꯧꯕ, ꯍꯥꯃꯦꯡ ꯀꯠꯄ, ꯌꯥꯎ ꯀꯠꯄ, ꯂꯩꯔꯤꯕ ꯃꯌꯥꯝꯗꯣ ꯄꯨꯝꯅꯃꯛ ꯑꯗꯨꯅ ꯇꯥꯛꯏꯗꯤ ꯄ꯭ꯔꯚꯨꯅ ꯑꯩꯈꯣꯏꯒꯤꯗꯃꯛ ꯁꯤꯒꯅꯤ ꯍꯥꯏꯕꯅꯤ꯫ ꯑꯗꯨꯅ ꯖꯣꯟ 1ꯒꯤ 29ꯗ ꯍꯥꯏꯁꯦ, ꯌꯦꯡꯉꯨ, ꯑꯩꯈꯣꯏ ꯄ꯭ꯔꯤꯊꯤꯕꯤꯒꯤ ꯄꯥꯞ ꯄꯨꯈꯤꯕ ꯏꯁꯣꯔꯒꯤ ꯌꯥꯎ ꯃꯆꯥ ꯍꯥꯏꯗꯣ꯫ ꯑꯗꯨꯅ ꯌꯥꯎ ꯍꯥꯏꯗꯣ ꯕꯥꯏꯕꯜꯗ ꯊꯥꯏꯅ ꯃꯃꯥꯡꯉꯩꯗ ꯌꯥꯎ ꯍꯥꯠꯂꯒ ꯀꯠꯂꯤꯕꯗꯣ ꯀꯩꯅꯣ, ꯀꯅꯥꯕꯨ ꯈꯪꯅꯩ? ꯄ꯭ꯔꯚꯨꯅ ꯑꯩꯈꯣꯏꯒꯤꯗꯃꯛ ꯁꯤꯒꯅꯤ ꯍꯥꯏꯕꯅꯦꯕ꯫ ꯑꯗꯨꯅ ꯍꯥꯏꯔꯤꯕꯗꯣ ꯄꯥꯞ ꯁꯦꯡꯗꯣꯛꯄꯒꯤ ꯊꯕꯛꯁꯦ ꯏꯅ ꯁꯦꯡꯗꯣꯛꯑꯦꯕ꯫ ꯏꯅ ꯀꯗꯥꯏꯗ ꯆꯪꯉꯒ? ꯁꯦꯡꯆꯨꯋꯔꯤ ꯃꯅꯨꯡꯗ ꯆꯪꯉꯒ, ꯑꯁꯦꯡꯕ ꯃꯐꯝꯗ ꯆꯪꯉꯒ, ꯈ꯭ꯋꯥꯏꯗꯒꯤ ꯁꯦꯡꯕ ꯁꯦꯡꯆꯨꯋꯔꯤ ꯍꯥꯏꯕꯗꯤ ꯏꯁꯣꯔꯒꯤ ꯂꯥꯏꯁꯪꯅꯤ꯫ ꯄꯔꯗꯥ ꯑꯃ ꯈꯥꯏꯗꯣꯛꯑꯦ, ꯑꯗꯨꯒ ꯃꯅꯨꯡꯗ ꯃꯥꯒꯤ ꯇꯦꯟ ꯀꯃꯥꯟꯃꯦꯟ ꯀꯔꯤ ꯀꯔꯥ ꯂꯣꯏꯅ ꯂꯩ, ꯃꯄꯥꯟꯗ ꯂꯩ꯫ ꯑꯗꯨꯒꯤ ꯄꯔꯗꯥ ꯑꯃ ꯈꯜꯂꯦ, ꯄꯔꯗꯥꯗꯨꯒꯤ ꯃꯃꯥꯡꯗ ꯏꯗꯣ, ꯉꯁꯥꯏꯒꯤ ꯌꯥꯎ ꯍꯥꯠꯈꯤꯕ ꯏꯗꯣ ꯂꯧꯔꯒ ꯄꯨꯔꯣꯍꯤꯠꯅ ꯆꯪꯉꯒ ꯄꯔꯗꯥ ꯃꯃꯥꯡꯗ ꯏꯗꯣ ꯈꯤꯛꯏꯕꯅꯦꯕ꯫ ꯀꯩꯒꯤꯅꯣꯗꯤ ꯉꯁꯥꯏꯒꯤ ꯇꯦꯟ ꯀꯃꯥꯟꯃꯦꯟ, ꯏꯁꯣꯔꯒꯤ ꯇꯦꯟ ꯀꯃꯥꯟꯃꯦꯟꯁꯤꯒꯤ ꯃꯊꯛꯇ ꯏꯁꯣꯔꯒꯤ ꯐꯝꯕꯥꯜ, ꯃꯔꯁꯤ ꯁꯤꯠ ꯍꯥꯏꯗꯣ ꯂꯩꯌꯦꯕ꯫ ꯑꯗꯨꯒꯤ ꯃꯈꯥꯗ ꯇꯦꯟ ꯀꯃꯥꯟꯃꯦꯟꯅ ꯃꯥꯅ ꯗꯔꯀꯥꯔ ꯂꯩꯕꯁꯦ, ꯃꯥꯕꯨ ꯊꯨꯒꯥꯏꯔꯒꯗꯤ ꯁꯤꯒꯗꯕꯅꯤ ꯍꯥꯏꯕꯁꯦ ꯃꯁꯤꯅꯦꯕ꯫ ꯃꯁꯤ ꯅꯠꯇꯕ ꯃꯥꯒꯤ ꯎꯄꯥꯏ ꯂꯩꯇꯦꯕ꯫ ꯌꯥꯊꯪ 10ꯒꯤ ꯃꯊꯧꯗꯤ ꯁꯤꯒꯗꯕꯅꯤ ꯍꯥꯏꯕꯁꯤꯅꯦꯕ꯫ ꯃꯥꯒꯤ ꯗꯟꯗꯤꯗꯣ ꯃꯥꯅ ꯂꯧꯗꯕ ꯌꯥꯗꯦꯕ꯫ ꯑꯗꯨꯅ ꯍꯥꯏꯔꯤꯕ ꯄꯥꯞ ꯇꯧꯕ ꯃꯤ ꯑꯗꯨꯅ ꯏꯗꯣ ꯑꯗꯨꯃꯥꯏꯅ ꯄꯨꯔꯣꯍꯤꯠꯅ ꯈꯤꯛꯄꯅꯦꯕ꯫ ꯑꯗꯨꯅꯅꯦ ꯁꯤꯗꯩꯗ ꯄꯥꯞ ꯁꯦꯡꯗꯣꯛꯄꯒꯤ ꯊꯕꯛ ꯃꯃꯥꯡꯉꯩꯗ ꯐꯤꯒꯔ ꯑꯣꯏꯅ ꯇꯧꯕꯁꯦ, ꯏ ꯇꯥꯕ ꯌꯥꯎꯗꯅꯗꯤ, ꯑꯗꯨꯒ ꯏꯅ ꯈꯨꯗꯤꯡꯃꯛ ꯁꯦꯡꯗꯣꯛꯏ, ꯑꯗꯨꯒ ꯏ ꯇꯥꯕꯤꯕ ꯌꯥꯎꯗꯅ ꯄꯥꯞ ꯀꯣꯛꯄꯤꯕ ꯂꯩꯇꯦ ꯍꯥꯏꯁꯦ꯫ ꯀꯩꯒꯤꯗꯃꯛꯇꯅꯣ? ꯏ ꯇꯥꯕ ꯌꯥꯎꯗꯅꯗꯤ ꯄꯥꯞ ꯀꯣꯛꯄꯤꯕ ꯂꯩꯇꯦ꯫ ꯏ ꯇꯥꯕ ꯍꯥꯏꯕꯒꯤ ꯑꯔꯊ ꯀꯔꯤꯅꯣ? ꯑꯩꯈꯣꯏ ꯌꯦꯡꯃꯤꯟꯅꯁꯦ꯫ ꯂꯤꯚꯤꯇꯤꯀꯁ ꯀꯣ, 17ꯒꯤ 11ꯗ ꯑꯁꯨꯝꯅ ꯍꯥꯏ, ꯑꯍꯥꯟꯕ ꯂꯥꯏꯟꯗ, "ꯃꯔꯝꯗꯤ ꯖꯤꯕꯒꯤ ꯍꯤꯡꯕꯗꯤ ꯏꯗ ꯂꯩ" ꯍꯥꯏꯕꯅꯤ꯫ The life of the flesh, ꯍꯥꯏꯗꯤ ꯊꯋꯥꯏ ꯄꯥꯟꯕ ꯖꯤꯕ, ꯇꯥꯏꯕꯪ ꯃꯤ, ꯁꯥ ꯑꯣꯏꯔꯁꯨ, ꯃꯔꯨꯑꯣꯏꯅ ꯑꯩꯈꯣꯏ ꯁꯤꯗꯗꯤ ꯃꯤꯑꯣꯏ, ꯇꯥꯏꯕꯪ ꯃꯤꯑꯣꯏꯕ, ꯑꯩꯈꯣꯏ ꯇꯥꯏꯕꯪ ꯃꯤꯑꯣꯏꯕꯒꯤ ꯄꯨꯟꯁꯤ, ꯍꯤꯡꯕꯒꯤ ꯄꯨꯟꯁꯤꯁꯦ ꯀꯗꯥꯏꯗ ꯂꯩ? ꯏꯗ ꯂꯩꯌꯦꯕ꯫ ꯏ ꯇꯥꯔꯒꯗꯤ ꯑꯩꯈꯣꯏ ꯍꯛꯆꯥꯡꯗ ꯆꯦꯜꯂꯤꯕ ꯏꯁꯦ ꯍꯦꯛ ꯈꯔ ꯀꯛꯑꯀꯥꯟꯗ ꯉꯥꯏꯍꯥꯛꯇꯪ ꯇꯥꯔꯒꯗꯤ ꯑꯩꯈꯣꯏ ꯇꯥꯏꯕꯪ ꯃꯤꯑꯣꯏꯕ ꯁꯤꯔꯅꯦꯕ꯫ ꯑꯗꯨꯅ ꯉꯁꯥꯏꯒꯤ ꯌꯥꯊꯪ ꯊꯨꯒꯥꯏꯕ, ꯑꯩꯅ ꯏꯁꯣꯔꯒꯤ ꯌꯥꯊꯪ ꯊꯨꯒꯥꯏꯕ, ꯄꯥꯞ ꯇꯧꯕ ꯍꯥꯏꯕꯗꯤ ꯏꯁꯣꯔꯒꯤ ꯌꯥꯊꯪ ꯊꯨꯒꯥꯏꯔꯕꯅꯤꯅ, ꯉꯁꯥꯏꯒꯤ ꯌꯥꯊꯪꯅ ꯑꯩꯉꯣꯟꯗꯒꯤ ꯗꯔꯀꯥꯔ ꯂꯩꯕꯁꯦ ꯑꯩꯒꯤ ꯄꯨꯟꯁꯤꯅꯦꯕ꯫ ꯑꯗꯣ ꯍꯥꯏꯔꯤꯕ ꯑꯩꯒꯤ ꯄꯨꯟꯁꯤꯗꯣ ꯀꯗꯥꯏꯗ ꯌꯥꯎꯏ? ꯏꯗ ꯌꯥꯎꯋꯦꯕ꯫ ꯑꯗꯨꯅ ꯇꯦꯟ ꯀꯃꯥꯟꯃꯦꯟꯒꯤ ꯃꯔꯛꯇ ꯏꯗꯣ ꯈꯤꯛꯄ ꯃꯇꯝꯗ ꯇꯦꯟ ꯀꯃꯥꯟꯃꯦꯟꯅ ꯑꯩꯒꯤ ꯄꯨꯟꯁꯤꯗ ꯂꯧꯔꯦ ꯍꯥꯏꯅ ꯌꯥꯏꯑꯕ꯫ ꯑꯗꯨꯅꯅꯦ ꯉꯁꯥꯏ ꯏ ꯇꯥꯕ ꯌꯥꯎꯗꯅꯗꯤ ꯄꯥꯞ ꯀꯣꯛꯄꯤꯕ ꯂꯩꯇꯦ꯫ ꯃꯔꯝꯗꯤ ꯏ ꯍꯥꯏꯕꯁꯤꯗ ꯑꯩꯈꯣꯏꯒꯤ ꯍꯤꯡꯕ ꯄꯨꯟꯁꯤꯗꯣ ꯌꯥꯎꯋꯦꯕ꯫ ꯏ ꯇꯥꯕ ꯍꯥꯏꯕꯗꯤ ꯑꯩꯈꯣꯏꯒꯤ ꯄꯨꯟꯁꯤ ꯊꯋꯥꯏ ꯊꯥꯕ ꯍꯥꯏꯕꯅꯦꯕ꯫ ꯑꯗꯨꯅ ꯃꯗꯨꯅꯤꯀꯣ ꯃꯁꯤꯗ ꯃꯔꯨꯑꯣꯏꯅ ꯃꯁꯤꯒꯤ ꯇꯦꯛꯁ ꯑꯁꯤꯗ ꯍꯥꯏꯁꯦ꯫ ꯑꯗꯨꯅ ꯑꯩꯈꯣꯏꯅ ꯇꯧꯈꯤꯕ ꯄꯥꯞ ꯈꯨꯗꯤꯡꯃꯛ ꯑꯗꯨꯒꯤ ꯏ ꯇꯥꯕ ꯑꯩꯈꯣꯏꯒꯤ ꯄꯨꯟꯁꯤꯗꯣ ꯀꯅꯥꯗ ꯄꯤ꯫ ꯇꯦꯟ ꯀꯃꯥꯟꯃꯦꯟ ꯄꯤꯔꯤꯕ ꯄꯨꯟꯁꯤꯗꯣ ꯀꯅꯥꯅ ꯃꯍꯨꯠ ꯁꯤꯜꯂ ꯄꯤꯈ꯭ꯔꯦ? ꯄ꯭ꯔꯚꯨ ꯌꯤꯁꯨꯅ ꯁꯤꯜꯂ ꯄꯤꯈ꯭ꯔꯦꯕ꯫ ꯃꯗꯨꯅꯤ ꯃꯁꯤꯗ ꯍꯥꯏꯁꯦ꯫ ꯏ ꯇꯥꯕ ꯌꯥꯎꯗꯅꯗꯤ ꯑꯩꯈꯣꯏꯅ ꯁꯤꯕ ꯂꯩꯇꯦ꯫ ꯑꯗꯨꯅ ꯑꯩꯈꯣꯏꯅ ꯄꯥꯞ ꯇꯧꯔꯗꯤ ꯑꯩꯈꯣꯏ ꯄꯨꯟꯁꯤ ꯁꯤꯕ ꯇꯥꯕ꯫ ꯑꯩꯈꯣꯏ ꯄꯨꯟꯁꯤꯗꯣ ꯇꯦꯟ ꯀꯃꯥꯟꯃꯦꯟꯅ ꯗꯔꯀꯥꯔ ꯂꯩ ꯍꯥꯏꯔꯤꯕ ꯄꯨꯟꯁꯤꯗꯣ ꯑꯩꯈꯣꯏꯗꯒꯤ ꯂꯧꯕ ꯍꯥꯏꯕꯗꯤ ꯏ ꯄꯤꯕ ꯍꯥꯏꯕꯅꯤ꯫ ꯑꯗꯨꯅ ꯄ꯭ꯔꯚꯨꯅ ꯑꯩꯈꯣꯏ ꯃꯌꯥꯝꯒꯤꯗꯃꯛ ꯄꯥꯞꯄꯤ, ꯑꯩꯈꯣꯏꯒꯤꯗꯃꯛ ꯃꯍꯨꯠ ꯁꯤꯜꯂꯒ ꯄ꯭ꯔꯚꯨꯅ ꯀ꯭ꯔꯣꯁꯇ ꯏ ꯇꯥꯔꯒ ꯁꯤꯕꯤꯈ꯭ꯔꯦꯕ꯫ ꯑꯗꯨꯅ ꯏꯁꯣꯔꯅ ꯄꯦꯜꯂꯦꯕ꯫ ꯑꯗꯨꯅ ꯑꯩꯈꯣꯏ ꯃꯤꯑꯣꯏꯕ ꯁꯤꯁꯅꯨ ꯍꯥꯏꯅ ꯏꯁꯣꯔꯅ ꯑꯍꯥꯟꯕ ꯏꯗꯦꯟꯗ ꯔꯥꯏ ꯄꯤꯈꯤꯕ ꯑꯗꯥꯝ, ꯇꯥꯏꯕꯪ ꯃꯤꯑꯣꯏꯕꯒꯤ ꯃꯀꯣꯛ ꯑꯗꯥꯝꯅ ꯄꯥꯞ ꯇꯧꯕ ꯃꯇꯝꯗ ꯏꯁꯣꯔꯅ ꯄꯤꯈꯤꯕ ꯁꯤꯁꯅꯨ ꯍꯥꯏꯅ ꯔꯥꯏ ꯇꯥꯈꯤꯕꯗꯣ, ꯍꯧꯖꯤꯛ ꯄ꯭ꯔꯚꯨ ꯖꯤꯁꯨ ꯈ꯭ꯔꯤꯁꯇꯅ ꯂꯥꯛꯑꯒ ꯀ꯭ꯔꯣꯁꯇꯀꯣ ꯂꯥꯛꯑꯒ ꯕꯤꯆꯥꯔ ꯇꯧꯔꯒ ꯃꯗꯨ ꯖꯖꯃꯦꯟ ꯗꯟꯗꯤꯗꯣ ꯃꯥꯅ ꯄꯨꯔꯒ ꯃꯗꯨ ꯍꯟꯗꯣꯛꯍꯟꯈ꯭ꯔꯦꯕ꯫ ꯍꯧꯖꯤꯛꯇꯤ ꯀꯅꯥ ꯀꯅꯥꯅ? ꯑꯩꯈꯣꯏ ꯏꯁꯥꯅ ꯄ꯭ꯔꯚꯨ ꯌꯥꯔꯒꯗꯤ, ꯄ꯭ꯔꯚꯨꯕꯨ ꯂꯧꯁꯤꯜꯂꯒꯗꯤ ꯑꯩꯒꯤ ꯃꯍꯨꯠꯇ ꯄ꯭ꯔꯚꯨꯅ ꯁꯤꯕꯤꯈ꯭ꯔꯦ꯫ ꯂꯧꯁꯤꯟꯗꯕ ꯃꯤꯁꯤꯡ ꯑꯗꯨꯗꯤ ꯃꯁꯥ ꯃꯁꯥꯅ ꯃꯥꯒꯤ ꯗꯟꯗꯤ ꯑꯗꯨ ꯑꯗꯨꯝ ꯐꯪꯖꯔꯅꯤ ꯍꯥꯏꯕꯁꯦ ꯃꯁꯤꯗ ꯃꯌꯦꯛ ꯁꯦꯡꯉꯦꯕ꯫ ꯑꯗꯨꯒ ꯔꯣꯃꯥꯟꯁ 5ꯀꯤ 10 ꯑꯗꯨꯒ 18ꯗ ꯑꯃꯨꯛ ꯄꯥꯃꯤꯟꯅꯁꯦ꯫ 18ꯗꯤ ꯄꯥꯈ꯭ꯔꯦ, 10ꯗ, ꯑꯩꯈꯣꯏꯅ ꯏꯁꯣꯔꯒꯤ ꯌꯦꯛꯅꯕ ꯑꯣꯏꯔꯤꯉꯩꯗ ꯃꯍꯥꯛꯀꯤ ꯃꯆꯥꯅꯤꯄꯥꯅ ꯁꯤꯕꯤꯕꯒꯤ ꯃꯄꯥꯟꯅ ꯑꯩꯈꯣꯏꯕꯨ ꯏꯁꯣꯔꯒ ꯇꯥꯏꯁꯤꯟꯅꯕꯤꯔꯦ꯫ ꯑꯗꯨꯅ ꯉꯁꯥꯏ ꯑꯩꯈꯣꯏꯁꯦ ꯌꯦꯛꯅꯕ ꯑꯣꯏꯔꯝꯃꯦ꯫ ꯀꯔꯤ ꯇꯧꯗꯅ? ꯑꯩꯈꯣꯏ ꯄꯥꯞ ꯇꯧꯔꯒ ꯑꯩꯈꯣꯏ ꯏꯁꯣꯔꯒꯤ ꯃꯔꯛꯇ ꯌꯦꯛꯅꯕ ꯑꯣꯏꯔꯦ꯫ ꯃꯔꯝꯗꯤ ꯏꯁꯣꯔꯒꯤ ꯃꯥꯒꯤ ꯃꯤꯅꯨꯡꯁꯤ, ꯃꯥꯒꯤ ꯐꯝꯕꯥꯜꯒꯤ ꯃꯈꯥꯗ ꯂꯩꯕ ꯌꯥꯊꯪ 10, ꯃꯥꯒꯤ ꯁꯪꯕꯤꯙꯥꯟꯅ ꯑꯥꯏꯟ ꯊꯨꯒꯥꯏꯕ ꯃꯍꯥꯛ ꯑꯗꯣ ꯀ꯭ꯔꯤꯃꯤꯅꯦꯜ ꯑꯣꯏꯔꯦ, ꯄꯥꯄꯤ ꯑꯣꯏꯔꯦ꯫ ꯇꯥꯏꯕꯪꯄꯥꯟꯗ ꯍꯥꯏꯔꯒꯅ ꯂꯩꯕꯥꯛ ꯑꯃꯒꯤ ꯑꯥꯏꯟ ꯊꯨꯒꯥꯏꯕ ꯃꯤꯗꯣ ꯀ꯭ꯔꯤꯃꯤꯅꯦꯜ, ꯕꯟꯗꯤ ꯑꯣꯏꯔꯦ꯫ ꯍꯥꯏꯔꯤꯕ ꯕꯟꯗꯤꯗꯣ ꯑꯣꯏꯔꯕꯅꯦ꯫ ꯑꯁꯨꯃꯥꯏꯅ ꯂꯩꯔꯦ꯫ ꯑꯩꯈꯣꯏ ꯏꯁꯣꯔꯒꯤ ꯕꯟꯗꯤ ꯑꯣꯏꯔꯝꯕꯅꯦꯕ꯫ ꯑꯗꯨ ꯍꯥꯏꯔꯤꯕꯗꯨ ꯀꯅꯥꯅ ꯑꯣꯏꯕꯤꯔꯦ? ꯑꯩꯅ ꯁꯤꯒꯗꯕ ꯃꯍꯨꯠꯇ ꯄ꯭ꯔꯚꯨ ꯖꯤꯁꯨ ꯈ꯭ꯔꯤꯁꯇꯅ ꯃꯍꯥꯛꯀꯤ ꯃꯆꯥꯅꯨꯄꯥꯅ ꯁꯤꯔꯀꯥꯟꯗ ꯏꯁꯣꯔꯒ ꯑꯩꯈꯣꯏꯒꯤ ꯃꯔꯛꯇ ꯌꯦꯛꯅꯕ ꯂꯩꯔꯝꯕꯗꯣ ꯍꯧꯖꯤꯛꯇꯤ ꯆꯥꯟꯅꯔꯦꯕ꯫ ꯀꯅꯥꯒꯤ ꯃꯄꯥꯟꯅ? ꯄ꯭ꯔꯚꯨꯒꯤ ꯃꯄꯥꯟꯅ ꯆꯥꯟꯅꯍꯜꯂꯦ ꯍꯥꯏꯕꯅꯤ꯫ ꯕꯤꯡ ꯔꯤꯀꯟꯁꯥꯏꯜ, ꯑꯩꯈꯣꯏꯕꯨ ꯆꯥꯟꯅꯍꯜꯂꯗꯨꯅ, we shall be saved by his life. ꯑꯩꯈꯣꯏ ꯍꯧꯖꯤꯛ ꯀꯅꯥꯒꯤ ꯃꯄꯥꯟꯅ? ꯄ꯭ꯔꯚꯨ ꯖꯤꯁꯨ ꯈ꯭ꯔꯤꯁꯇꯒꯤ ꯃꯥꯒꯤ ꯄꯨꯟꯁꯤꯅ, ꯑꯗꯨꯒꯤ ꯃꯄꯥꯟꯅ ꯑꯩꯈꯣꯏ ꯀꯟꯕꯤꯔꯦꯕ꯫ ꯃꯍꯥꯛꯀꯤ ꯄꯨꯟꯁꯤ, ꯑꯩꯈꯣꯏꯒꯤ ꯃꯍꯨꯠꯇ ꯄ꯭ꯔꯚꯨꯅ ꯃꯥꯒꯤ ꯄꯨꯟꯁꯤ, ꯃꯍꯥꯛꯀꯤ ꯏ ꯑꯗꯣ ꯄꯤꯕꯤꯈ꯭ꯔꯦꯕ꯫ ꯍꯧꯖꯤꯛꯇꯤ ꯑꯩꯈꯣꯏ ꯀꯅꯥꯒꯤ ꯃꯄꯥꯟꯅ? ꯑꯩꯈꯣꯏꯅ ꯄ꯭ꯔꯚꯨꯗ ꯆꯪꯖꯔꯒ ꯃꯥꯒꯤ ꯄꯨꯟꯁꯤꯅ ꯑꯩꯈꯣꯏꯒꯤ ꯃꯍꯨꯠꯇ ꯂꯦꯞꯄꯅꯤ꯫ ꯑꯩꯈꯣꯏꯅ ꯁꯤꯒꯗꯕꯗꯨꯒꯤ ꯃꯍꯨꯠꯇ ꯃꯍꯥꯛꯀꯤ ꯁꯤꯕ ꯑꯗꯨꯅ ꯂꯦꯞꯄꯅꯤ꯫ ꯑꯗꯨꯒ ꯏꯁꯣꯔꯅꯁꯨ ꯌꯥꯕꯤꯔꯦꯕ꯫ ꯑꯩꯅ ꯗꯟꯗꯤ ꯐꯪꯉꯔꯣꯏ, ꯄ꯭ꯔꯚꯨꯅ ꯏꯄꯥ ꯏꯁꯣꯔꯒꯤ ꯃꯥꯡꯗ ꯍꯥꯏꯖꯔꯤꯕꯁꯦ, "ꯏꯄꯥ ꯏꯁꯣꯔ, ꯃꯍꯥꯛꯀꯤꯗꯃꯛ ꯑꯩꯅ ꯁꯤꯕꯅꯤ, ꯃꯍꯥꯛꯅ ꯑꯩꯕꯨ ꯂꯧꯁꯜꯂꯦ, ꯑꯗꯨꯅ ꯃꯍꯥꯛꯅ ꯁꯤꯒꯗꯕꯒꯤ ꯃꯍꯨꯠꯇ ꯅꯍꯥꯛꯅ ꯑꯩꯉꯣꯟꯗ ꯗꯟꯗꯤ ꯄꯤꯈ꯭ꯔꯕꯅꯤꯅ ꯃꯍꯥꯛꯀꯤ ꯄꯥꯞ ꯀꯣꯛꯄꯤꯔꯣ꯫" ꯏꯄꯥ ꯏꯁꯣꯔꯅ ꯀꯣꯛꯄꯤꯔꯦ, ꯆꯥꯟꯅꯔꯦ꯫ ꯁꯤꯅꯤꯀꯣ ꯑꯦꯇꯣꯟꯃꯦꯟ ꯍꯥꯏꯁꯦ꯫ ꯃꯁꯤ ꯆꯥꯟꯅꯕ ꯍꯥꯏꯕꯗꯣ ꯑꯗꯨꯃꯥꯏꯅ ꯑꯣꯏꯔꯛꯑꯦ ꯍꯥꯏꯕꯁꯦ ꯃꯁꯤꯅꯦꯕ꯫ ꯑꯗꯨꯒ ꯚꯔꯁ 18ꯗ ꯉꯁꯥꯏ ꯍꯥꯏꯖꯈ꯭ꯔꯦ, "ꯃꯤ ꯑꯃꯅ ꯄꯥꯞ ꯇꯧꯕꯅ ꯃꯔꯝ ꯑꯣꯏꯗꯨꯅ ꯃꯤꯄꯨꯝ ꯈꯨꯗꯤꯡꯃꯛꯇ ꯁꯤꯁꯅꯨ ꯍꯥꯏꯅ ꯏꯁꯣꯔꯅ ꯃꯔꯥꯜ ꯁꯤꯕꯗꯨ ꯂꯥꯛꯑꯦ꯫ ꯑꯁꯨꯝ ꯇꯧꯗꯨꯅ ꯃꯤ ꯑꯃꯒꯤ ꯙꯔꯃ ꯆꯦꯟꯕꯒꯤ ꯃꯄꯥꯟꯅ", ꯄ꯭ꯔꯚꯨ ꯖꯤꯁꯨ ꯈ꯭ꯔꯤꯁꯇꯅ ꯙꯔꯃ ꯆꯦꯟꯕ, ꯄ꯭ꯔꯚꯨ ꯖꯤꯁꯨ ꯈ꯭ꯔꯤꯁꯇꯅ ꯑꯩꯈꯣꯏꯒꯤꯗꯃꯛ ꯃꯍꯨꯠ ꯑꯣꯏꯅ, ꯑꯩꯈꯣꯏꯒꯤ ꯄꯨꯟꯁꯤꯒꯤ ꯃꯍꯨꯠꯇ ꯄ꯭ꯔꯚꯨ ꯖꯤꯁꯨ ꯈ꯭ꯔꯤꯁꯇꯒꯤ ꯃꯍꯨꯠꯁꯦ ꯄꯨꯟꯁꯤ ꯑꯣꯏꯅ ꯄꯤꯕ ꯌꯥꯔꯤꯁꯦ ꯀꯔꯤꯒꯤꯅꯣ ꯍꯥꯏꯕ ꯃꯇꯝꯗ, ꯑꯩꯈꯣꯏꯅ ꯐꯅ ꯐꯖꯕ, ꯑꯩꯈꯣꯏꯒꯤ ꯄꯨꯟꯁꯤꯗ ꯐꯅ ꯌꯥꯊꯪ ꯉꯥꯏ ꯍꯥꯏꯔꯁꯨ, ꯐꯅ ꯐꯕ ꯊꯕꯛ ꯃꯌꯥꯝ ꯇꯧꯔꯒꯁꯨ, ꯑꯩꯈꯣꯏꯅ ꯊꯨꯒꯥꯏꯈꯤꯕ ꯏꯁꯣꯔꯒꯤ ꯇꯦꯟ ꯀꯃꯥꯟꯃꯦꯟꯒꯤ ꯁ꯭ꯇꯦꯟꯗꯔꯗ ꯑꯗꯣ ꯑꯩꯈꯣꯏꯒꯤ ꯄꯨꯟꯁꯤꯅ ꯌꯧꯕ ꯉꯝꯃꯔꯣꯏꯕ꯫ ꯑꯩꯈꯣꯏꯅ ꯇꯥꯜꯂꯤꯕ ꯙꯔꯃ ꯆꯦꯟꯕꯁꯤꯗꯤ ꯐꯤꯜꯗꯤ ꯔꯦꯛꯁ ꯍꯥꯏꯀꯣ, ꯑꯥꯏꯖꯥꯌꯥ 64ꯗ, ꯁ꯭ꯀ꯭ꯔꯤꯟꯗ ꯇꯦꯛꯁ ꯌꯦꯡꯕꯤꯔꯣ꯫ ꯐꯤꯜꯗꯤ ꯔꯦꯛꯁ, ꯈ꯭ꯋꯥꯏꯗꯒꯤ ꯑꯃꯣꯠꯄ ꯙꯔꯃ ꯆꯦꯟꯕꯅꯦꯕ꯫ ꯃꯁꯤ ꯏꯁꯣꯔꯒꯤ ꯇꯦꯟ ꯀꯃꯥꯟꯃꯦꯟꯗꯨꯒ ꯆꯥꯟꯅꯕ ꯌꯥꯔꯣꯏ꯫ ꯑꯗꯨꯕꯨ ꯄ꯭ꯔꯚꯨ ꯖꯤꯁꯨ ꯈ꯭ꯔꯤꯁ ꯏꯁꯣꯔ ꯃꯁꯥꯃꯛ ꯑꯣꯏꯅ ꯃꯍꯥꯛꯅ ꯇꯥꯏꯕꯪꯄꯥꯟꯗ ꯂꯥꯛꯑꯒ ꯑꯩꯈꯣꯏ ꯇꯥꯏꯕꯪ ꯃꯤꯑꯣꯏꯕꯒꯤ ꯑꯩꯈꯣꯏꯒꯤ ꯁꯤꯟꯐꯨꯜ ꯅꯦꯆꯔ ꯑꯁꯤ ꯂꯧꯔꯦ꯫ ꯑꯩꯈꯣꯏꯅ ꯄꯥꯞꯀꯤ ꯏꯊꯤꯜ ꯂꯩꯕ ꯍꯛꯆꯥꯡ, ꯍꯥꯏꯗꯤ ꯄꯥꯞ ꯇꯧꯕ ꯍꯥꯏꯕ ꯅꯠꯇꯦꯀꯣ, ꯑꯩꯈꯣꯏꯅ ꯑꯔꯥꯝ ꯈꯧꯔꯥꯡꯕ, ꯑꯋꯥꯕ, ꯅꯥꯕ, ꯇꯥꯏꯕꯪ ꯃꯤꯒ ꯆꯞ ꯃꯥꯟꯅꯅ ꯑꯩꯈꯣꯏ ꯂꯧꯔꯦ꯫ ꯂꯧꯔꯀꯥꯟꯗ ꯃꯍꯥꯛꯅ ꯙꯔꯃ ꯆꯦꯟꯕ, ꯏꯁꯣꯔꯒ ꯃꯈꯥ ꯄꯣꯟꯗꯨꯅ, ꯊꯋꯥꯏ ꯑꯁꯦꯡꯕꯒꯤ ꯃꯄꯥꯟꯅ ꯃꯥ ꯃꯈꯥ ꯄꯣꯟꯗꯨꯅ ꯄꯥꯞ ꯇꯧꯗꯅ ꯃꯥꯅ ꯍꯤꯡꯉꯦ꯫ ꯑꯁꯦꯡꯕ ꯙꯔꯃ ꯆꯦꯟꯕ ꯄꯨꯟꯁꯤꯗꯨ ꯃꯥꯅ ꯍꯤꯡꯉꯦꯕ꯫ ꯑꯗꯨꯅ ꯌꯥꯊꯪ 10ꯅ ꯗꯔꯀꯥꯔ ꯂꯩꯕ ꯄꯨꯟꯁꯤꯗꯣ ꯄ꯭ꯔꯚꯨꯒꯤ ꯄꯨꯟꯁꯤ ꯑꯁꯤꯒ ꯆꯞ ꯆꯥꯟꯅꯩꯕ꯫ ꯑꯗꯨꯅꯅꯤ ꯃꯍꯥꯛꯀꯤ ꯙꯔꯃ ꯆꯦꯟꯕꯅ ꯑꯩꯈꯣꯏꯒꯤ ꯃꯍꯨꯠꯇ ꯂꯦꯞꯄ ꯌꯥꯔꯤ, ꯏꯁꯣꯔꯅ ꯌꯥꯔꯤꯁꯦ ꯃꯁꯤꯅꯤꯀꯣ꯫ ꯑꯁꯨꯃꯥꯏꯅ ꯇꯧꯗꯅ ꯂꯦꯞꯄ ꯌꯥꯏ꯫ ꯑꯁꯨꯃꯥꯏꯅ ꯇꯧꯗꯅ ꯃꯍꯥꯛꯀꯤ ꯄꯨꯟꯁꯤ ꯑꯗꯨꯒꯤ ꯃꯄꯥꯟꯅ ꯑꯩꯈꯣꯏꯗ ꯐ꯭ꯔꯤ ꯒꯤꯐ, ꯍꯥꯏꯗꯤ ꯑꯔꯥꯡ ꯈꯨꯕꯝ ꯍꯥꯏꯕꯁꯦ ꯍꯧꯖꯤꯛ ꯄ꯭ꯔꯚꯨꯒꯤ ꯃꯄꯥꯟꯅ ꯑꯩꯈꯣꯏꯗ ꯂꯦꯝꯅ ꯄꯤꯔꯕꯅꯦꯕ꯫ ꯐ꯭ꯔꯤ ꯒꯤꯐ ꯑꯣꯏꯔꯦꯕ꯫ ꯄ꯭ꯔꯚꯨꯅ ꯑꯩꯈꯣꯏꯒꯤꯗꯃꯛꯅꯤ, ꯑꯩꯈꯣꯏꯅ ꯄ꯭ꯔꯚꯨ ꯂꯧꯁꯤꯜꯂꯅꯤ, ꯑꯗꯨꯒ ꯍꯥꯏꯔꯤꯕ ꯒꯤꯐ ꯑꯁꯦ ꯑꯩꯈꯣꯏꯗ ꯄꯤꯔꯛꯑꯅꯤ ꯏꯄꯥ ꯏꯁꯣꯔꯅ꯫ ꯃꯁꯤ ꯑꯩꯈꯣꯏ ꯈꯨꯗꯤꯡꯃꯛꯇ ꯍꯤꯡꯅꯕꯒꯤ ꯋꯥꯌꯦꯜ ꯑꯁꯤ ꯂꯥꯛꯑꯦ ꯍꯥꯏꯕꯅꯤ꯫ ꯑꯗꯨꯒꯤꯗꯃꯛ ꯑꯩꯈꯣꯏ ꯄ꯭ꯔꯚꯨ ꯖꯤꯁꯨ ꯈ꯭ꯔꯤꯁꯇꯕꯨ ꯊꯥꯒꯠꯁꯤ꯫ ꯑꯗꯨꯒ ꯑꯥꯏꯖꯥꯌꯥ 53ꯒꯤ 5ꯇꯁꯨ ꯍꯥꯏ, ꯑꯩꯈꯣꯏꯒꯤ ꯄꯥꯞꯀꯤꯗꯃꯛ, ꯑꯩꯈꯣꯏꯒꯤ ꯇ꯭ꯔꯥꯟꯁꯒ꯭ꯔꯦꯁꯟ, ꯑꯩꯈꯣꯏꯅ ꯂꯪꯖꯕꯒꯤꯗꯃꯛ ꯃꯍꯥꯛꯄꯨ ꯁꯣꯛꯍꯟꯈꯤ꯫ ꯄ꯭ꯔꯚꯨꯅ ꯀ꯭ꯔꯣꯁꯇ ꯁꯤꯕꯁꯦ ꯀꯩꯅꯣ? ꯑꯩꯈꯣꯏꯅ ꯄꯥꯞ ꯇꯧꯕꯒꯤꯅꯤ꯫ ꯃꯍꯥꯛꯅ ꯄꯥꯞ ꯇꯧꯕꯒꯤ ꯁꯤꯕ ꯅꯠꯇꯦ꯫ ꯑꯩꯈꯣꯏꯒꯤ ꯑꯔꯣꯟ ꯑꯔꯥꯟꯒꯤꯗꯃꯛ ꯃꯍꯥꯛ ꯄꯣꯞꯍꯟꯈꯤ, ꯍꯥꯏꯗꯤ ꯃꯥꯁꯦ ꯐꯨꯕꯤꯈꯤ ꯍꯥꯏꯕꯅꯤ꯫ ꯑꯩꯈꯣꯏꯒꯤ ꯑꯌꯣꯠ ꯑꯔꯥꯡ, ꯑꯩꯈꯣꯏꯅ ꯄꯥꯞ ꯇꯧꯕꯒꯤꯗꯃꯛ ꯃꯍꯥꯛꯁꯦ ꯃꯉꯣꯟꯗ ꯆꯩꯐꯝ ꯊꯥꯈꯤ꯫ ꯑꯩꯈꯣꯏꯅ ꯏꯪꯊꯕ ꯐꯪꯅꯕꯒꯤꯗꯃꯛ ꯆꯨꯝꯊꯣꯛꯄꯤꯕ ꯑꯗꯨ ꯃꯍꯥꯛꯀꯤ ꯃꯊꯛꯇ ꯇꯥꯈꯤ꯫ ꯀꯣ, ꯍꯥꯏꯗꯤ ꯑꯩꯈꯣꯏꯗ ꯏꯪꯊꯕ ꯐꯪꯅꯕꯒꯤ ꯑꯩꯈꯣꯏꯅ ꯋꯥꯔꯛ, ꯆꯦꯁꯇꯤꯁꯃꯦꯟ ꯍꯥꯏꯗꯤ ꯋꯥꯔꯛ ꯋꯥꯇꯦꯝꯕ ꯃꯍꯥꯛꯀꯤ ꯃꯊꯛꯇ ꯇꯥꯈꯤꯕ꯫ ꯄꯥꯞ ꯇꯧꯔꯗꯤ ꯆꯩ ꯐꯨꯒꯗꯕꯅꯤ, ꯋꯥꯔꯛꯀꯗꯕꯅꯤ꯫ ꯏꯁꯣꯔꯒꯤ ꯋꯥꯌꯦꯜꯗꯣ ꯀꯅꯥꯗ ꯄꯤꯔꯦ? ꯄ꯭ꯔꯚꯨ ꯖꯤꯁꯨ ꯈ꯭ꯔꯤꯁꯇꯉꯣꯟꯗ꯫ ꯃꯗꯨꯅꯦꯕ꯫ ꯑꯗꯨꯒ ꯃꯍꯥꯛꯀꯤ ꯆꯩꯐꯝꯅ ꯑꯩꯈꯣꯏꯕꯨ ꯐꯍꯟꯕꯤ꯫ ꯃꯍꯥꯛꯀꯤ ꯆꯩꯐꯝꯅ ꯑꯩꯈꯣꯏꯅ ꯇꯧꯕ ꯄꯥꯞꯀꯤꯗꯃꯛ ꯏꯁꯣꯔꯅ ꯗꯟꯗꯤ, ꯃꯍꯥꯛꯀꯤ ꯕꯤꯆꯥꯔꯗ ꯐꯨꯒꯗꯕ, ꯍꯥꯠꯀꯗꯕ ꯍꯥꯏꯕꯗꯣ ꯀꯅꯥꯗ? ꯄ꯭ꯔꯚꯨꯗ ꯄꯨꯕꯤꯈ꯭ꯔꯦꯕ꯫ ꯃꯗꯨꯅꯤ ꯑꯥꯏꯖꯥꯌꯥ 53ꯒꯤ 5ꯇ ꯍꯥꯏꯔꯤꯕꯁꯦ꯫ ꯃꯁꯤ ꯐꯖꯅ ꯕꯥꯏꯕꯜꯅ ꯃꯌꯦꯛ ꯁꯦꯡꯅ ꯍꯥꯏ꯫ ꯑꯗꯨꯒ 2 ꯀꯣꯔꯤꯟꯊꯤꯌꯟ 5ꯀꯤ 21ꯗꯁꯨ ꯍꯥꯏ ꯁꯤꯗ꯫ ꯀꯣ, ꯃꯔꯝꯗꯤ ꯑꯩꯈꯣꯏꯅ ꯃꯍꯥꯛꯀꯤ ꯃꯄꯥꯟꯅ ꯏꯁꯣꯔꯒꯤ ꯙꯔꯃ ꯆꯦꯟꯕ ꯑꯣꯏꯅꯅꯕ ꯄꯥꯞ ꯏꯈꯪ ꯈꯪꯖꯗꯕ ꯃꯍꯥꯛꯄꯨ ꯃꯍꯥꯛꯅ ꯑꯩꯈꯣꯏꯒꯤꯗꯃꯛ ꯄꯥꯞ ꯑꯣꯏꯍꯜꯂꯦ꯫ ꯀꯣ, ꯄꯥꯞ ꯏꯈꯪ ꯈꯪꯖꯗꯕ ꯍꯥꯏꯗꯤ ꯄꯥꯞ ꯇꯧꯗꯕ ꯍꯥꯏꯕꯅꯤꯀꯣ꯫ ꯏꯪꯂꯤꯁꯇꯗꯤ ꯌꯥꯝ ꯁꯦꯡꯉꯦ꯫ ꯏꯄꯥ ꯏꯁꯣꯔꯅ ꯄ꯭ꯔꯚꯨ ꯖꯤꯁꯨ ꯈ꯭ꯔꯤꯁꯇꯁꯦ ꯑꯩꯈꯣꯏꯒꯤꯗꯃꯛ ꯄꯥꯄꯤ ꯑꯣꯏꯍꯜꯂꯦꯕ꯫ ꯃꯥ ꯄꯥꯄꯤ ꯍꯥꯏꯕ ꯅꯠꯇꯦ, ꯑꯩꯈꯣꯏꯒꯤ ꯄꯥꯞꯀꯤ ꯃꯍꯨꯠꯇꯣ ꯄ꯭ꯔꯚꯨꯅ ꯄꯥꯞ ꯑꯣꯏꯍꯜꯂꯦ꯫ ꯃꯥꯅꯗꯤ ꯄꯥꯞ ꯇꯧꯈꯤꯗꯦ ꯍꯥꯏꯀꯣ꯫ ꯍꯨ ꯅꯣ ꯅ꯭ꯌꯨ ꯁꯤꯟꯅꯗꯤ ꯃꯥ ꯄꯥꯞ ꯇꯧꯗꯦ꯫ ꯀꯔꯤꯒꯤꯗꯃꯛ? ꯑꯩꯈꯣꯏꯁꯦ ꯃꯉꯣꯟꯗ ꯏꯁꯣꯔꯒꯤ ꯙꯔꯃ ꯆꯦꯟꯕꯗꯣ ꯑꯣꯏꯔꯛꯅꯤꯉꯥꯏꯒꯤꯗꯃꯛꯅꯦꯕ꯫ ꯑꯩꯈꯣꯏꯁꯦ ꯙꯔꯃ ꯆꯦꯟꯕ ꯑꯣꯏꯔꯛꯅꯤꯉꯥꯏ, ꯄꯥꯄꯤ ꯑꯣꯏꯈꯣꯏꯕ ꯄ꯭ꯔꯚꯨꯅ ꯁꯤꯕꯤꯕꯁꯤꯅ ꯇꯧꯔꯤꯁꯦ, ꯄꯥꯄꯤ ꯑꯣꯏꯔꯝꯕ ꯑꯩꯈꯣꯏꯁꯦ ꯙꯔꯃ ꯆꯦꯟꯕꯁꯨ ꯑꯣꯏꯍꯜꯂꯦꯕ꯫ ꯑꯩ ꯍꯨꯔꯥꯜꯂꯝꯕ ꯑꯣꯏꯔꯁꯨ ꯄ꯭ꯔꯚꯨꯗ ꯆꯪꯕ ꯇꯥꯔꯗꯤ ꯑꯩ ꯍꯨꯔꯥꯟꯕ ꯑꯣꯏꯔꯔꯣꯏ, ꯑꯩ ꯙꯔꯃ ꯆꯦꯟꯕ ꯃꯤ ꯑꯣꯏꯔꯛꯀꯅꯤ꯫ ꯃꯍꯥꯛꯀꯤ ꯁꯛꯇꯤ ꯑꯁꯤꯅ ꯃꯍꯥꯛꯀꯤ ꯙꯔꯃ ꯆꯦꯟꯕꯅ ꯂꯣꯏꯅ ꯁꯦꯡꯗꯣꯔꯛꯑꯅꯦꯕ꯫ ꯋꯥꯉꯥꯡ ꯁꯉꯥꯡ ꯂꯝꯆꯠ ꯁꯥꯖꯠ ꯐꯠꯇꯕ ꯃꯈꯩꯗꯣ ꯂꯣꯏꯅ ꯁꯦꯡꯗꯣꯔꯛꯑꯅꯦꯕ꯫ ꯑꯩꯈꯣꯏ ꯙꯔꯃ ꯆꯦꯟꯕ, ꯃꯗꯨꯒꯤꯗꯃꯛ ꯄ꯭ꯔꯚꯨꯅ ꯀ꯭ꯔꯣꯁꯇ ꯁꯤꯕꯤꯕꯅꯤ꯫ ꯑꯩꯈꯣꯏꯅ ꯈꯪꯒꯗꯕꯁꯦ, ꯑꯩꯈꯣꯏꯒꯤ ꯗꯟꯗꯤꯁꯨ ꯃꯥꯅ ꯄꯨꯕꯤ, ꯑꯗꯨꯒ ꯄ꯭ꯔꯚꯨꯅ ꯀ꯭ꯔꯣꯁꯇ ꯁꯤꯕꯁꯤꯅ ꯇꯧꯔꯤꯕ ꯊꯕꯛ ꯑꯅꯤꯁꯦ, ꯑꯩꯈꯣꯏꯅ ꯄꯨꯒꯗꯕ ꯄꯥꯞꯀꯤ ꯗꯟꯗꯤꯗꯣ ꯃꯥꯅ ꯄꯨꯏ, ꯑꯗꯨꯒ ꯑꯃꯨꯛ ꯑꯩꯈꯣꯏꯁꯦ ꯄꯥꯄꯤ ꯑꯣꯏꯔꯝꯕ, ꯐꯠꯇꯕ ꯃꯤ ꯑꯣꯏꯔꯝꯕꯁꯦ ꯃꯥꯅ ꯀ꯭ꯔꯣꯁ ꯁꯤꯕ ꯑꯗꯨꯒꯤ ꯃꯄꯥꯟꯅ ꯑꯩꯈꯣꯏꯁꯦ ꯑꯐꯕ ꯃꯤ, ꯙꯔꯃ ꯆꯦꯟꯕ ꯃꯤ ꯑꯣꯏꯍꯜꯂꯦꯕ꯫ ꯃꯁꯤ ꯀꯥꯎꯕ ꯌꯥꯗꯦ꯫ ꯃꯁꯤ ꯑꯩꯈꯣꯏ ꯄ꯭ꯔꯚꯨꯗ ꯊꯥꯖꯕ ꯃꯤ ꯑꯃꯅ ꯙꯔꯃ ꯆꯦꯟꯕ ꯃꯤ ꯑꯣꯏꯔꯛꯇ꯭ꯔꯒꯗꯤ ꯑꯁꯦꯡꯕ ꯈ꯭ꯔꯤꯁꯇꯥꯟ ꯅꯠꯇꯦ꯫ ꯃꯁꯤ ꯀꯥꯎꯔꯛꯀꯅꯨ꯫ ꯄ꯭ꯔꯚꯨꯅ ꯁꯤꯔꯤꯁꯦ ꯑꯩꯈꯣꯏ ꯄꯥꯄꯤ ꯑꯣꯏꯔꯝꯕ ꯑꯩꯈꯣꯏꯁꯦ ꯙꯔꯃ ꯆꯦꯟꯕ ꯑꯣꯏꯔꯛꯅꯤꯉꯥꯏꯒꯤꯗꯃꯛꯅꯤ꯫ ꯑꯩꯈꯣꯏꯒꯤ ꯗꯟꯗꯤꯁꯨ ꯃꯥꯅ ꯂꯧꯕꯤꯈ꯭ꯔꯕꯅꯦꯕ꯫ ꯑꯔꯣꯏꯕ ꯇꯦꯛꯁ, 1 ꯄꯤꯇꯔ 2ꯒꯤ 24꯫ ꯄꯥꯞꯂꯣꯝꯗ ꯁꯤꯔꯗꯨꯅ ꯍꯥꯏ ꯁꯤꯗ, ꯄꯥꯞꯂꯣꯝꯗ ꯁꯤꯔꯗꯨꯅ ꯑꯩꯈꯣꯏꯅ ꯙꯔꯃ ꯆꯝꯕꯔꯣꯝꯗ ꯍꯤꯡꯅꯕ ꯎꯊꯛꯇ ꯃꯍꯥꯛꯃꯛꯀꯤ ꯍꯛꯆꯥꯡꯗ ꯃꯁꯥꯃꯛꯅ ꯑꯩꯈꯣꯏꯒꯤ ꯄꯥꯞ ꯄꯨꯕꯤꯈꯤ꯫ ꯍꯥꯏꯗꯤ ꯎꯊꯛꯇ ꯍꯥꯏꯕꯗꯤ ꯀ꯭ꯔꯣꯁꯇ ꯃꯍꯥꯛ ꯃꯁꯥꯃꯛꯀꯤ ꯍꯛꯆꯥꯡꯗ ꯑꯩꯈꯣꯏꯒꯤ ꯄꯥꯞ ꯑꯗꯨ ꯃꯍꯥꯛꯅ ꯄꯨꯕꯤꯈꯤꯕ꯫ ꯃꯍꯥꯛ ꯃꯁꯥꯃꯛꯅ ꯀ꯭ꯔꯣꯁꯇ ꯑꯩꯈꯣꯏꯒꯤ ꯄꯥꯞ ꯑꯗꯨ ꯄꯨꯕꯤꯈꯤ꯫ ꯀꯩꯒꯤꯗꯃꯛ ꯄꯨꯕꯤꯅꯣ? ꯁꯤꯗꯀꯣ, ꯃꯍꯥꯛꯀꯤ ꯆꯩꯐꯝꯅ ꯅꯈꯣꯏ ꯅꯥꯕ ꯐꯅꯕꯒꯤꯗꯃꯛ꯫ ꯁꯤꯗꯗꯤ ꯏꯪꯂꯤꯁꯇ ꯄꯥꯞꯂꯣꯝꯗ ꯁꯤꯔꯗꯨꯅ ꯍꯥꯏꯀꯣ꯫ ꯁꯤꯗ ꯄꯥꯞꯂꯣꯝꯗ ꯁꯤꯔꯗꯨꯅ ꯍꯥꯏꯕꯁꯦ ꯁꯤꯗꯗꯤ ꯏꯪꯂꯤꯁꯇ ꯑꯩꯈꯣꯏꯅ "being dead to sin" ꯍꯥꯏꯕꯅꯤ꯫ ꯗꯦꯗ ꯇꯨ ꯁꯤꯟ ꯍꯥꯏꯕꯒꯤ ꯑꯔꯊꯗꯤ ꯑꯩꯈꯣꯏꯅ ꯄꯥꯞ ꯊꯥꯗꯣꯛꯄ ꯍꯥꯏꯕꯅꯤ꯫ ꯗꯦꯗ ꯏꯟ ꯁꯤꯟ ꯍꯥꯏꯔꯒꯅ ꯑꯩꯈꯣꯏꯅ ꯄꯥꯞ ꯊꯥꯗꯣꯛꯇꯅ ꯄꯥꯞ ꯇꯧꯗꯨꯅ ꯍꯤꯡꯕ ꯄꯨꯟꯁꯤ ꯑꯗꯨꯗ ꯍꯤꯡꯕꯗꯣ ꯗꯦꯗ ꯏꯟ ꯁꯤꯟ ꯍꯥꯏꯅ ꯑꯩꯈꯣꯏꯅ ꯈꯪꯅꯩꯌꯦꯕ꯫ ꯑꯗꯨꯒ ꯗꯦꯗ ꯇꯨ ꯁꯤꯟ ꯍꯥꯏꯔꯒꯅ ꯑꯩꯈꯣꯏꯅ ꯑꯩꯈꯣꯏꯒꯤ ꯄꯨꯟꯁꯤꯗ ꯄꯥꯞ ꯊꯥꯗꯣꯛꯄ ꯍꯥꯏꯕꯁꯦ꯫ ꯑꯗꯨꯅ ꯄ꯭ꯔꯚꯨꯅ ꯀ꯭ꯔꯣꯁꯇ ꯄꯥꯡ ꯇꯤꯡꯗꯨꯅ ꯁꯤꯕꯤꯔꯤꯁꯦ ꯀꯩꯅꯣ? ꯑꯩꯈꯣꯏꯁꯨ ꯄ꯭ꯔꯚꯨꯗ ꯊꯥꯖꯕꯗꯨꯒꯤ ꯃꯄꯥꯟꯅ ꯑꯩꯈꯣꯏꯁꯨ ꯄꯥꯞ ꯑꯗꯨ ꯊꯥꯗꯣꯛꯂꯒ ꯑꯩꯈꯣꯏ ꯄꯨꯛꯅꯤꯡ ꯍꯣꯡꯂꯒ ꯑꯩꯈꯣꯏ ꯙꯔꯃ ꯁꯦꯝꯕ ꯄꯨꯟꯁꯤ ꯍꯤꯡꯅꯤꯡꯉꯥꯏꯒꯤꯗꯃꯛꯅꯦꯕ꯫ ꯑꯗꯨꯅ ꯃꯉꯣꯟꯗ ꯐꯨꯈꯤꯕ ꯆꯩꯐꯝ ꯑꯗꯨꯅ ꯑꯩꯈꯣꯏꯒꯤ ꯑꯅꯥꯕ ꯐꯍꯟꯕꯤꯔꯦ꯫ ꯍꯥꯏꯕꯗꯤ ꯑꯩꯈꯣꯏꯅ ꯇꯧꯕ ꯄꯥꯞꯀꯤ, ꯑꯩꯈꯣꯏꯒꯤ ꯑꯅꯥꯕ ꯍꯥꯏꯕꯗꯤ ꯀꯩꯅꯣ? ꯑꯩꯈꯣꯏꯅ ꯄꯥꯞ ꯇꯧꯕ ꯍꯥꯏꯕꯁꯦ ꯑꯩꯈꯣꯏꯗ ꯑꯅꯥꯕ ꯃꯈꯜ ꯑꯃꯅꯤ꯫ ꯑꯩꯈꯣꯏ ꯊꯋꯥꯏꯒꯤ ꯑꯅꯥꯕꯗꯨ ꯂꯩꯔꯕꯅꯦꯕ꯫ ꯑꯗꯨꯒ ꯊꯋꯥꯏꯒꯤ ꯑꯅꯥꯕꯗꯣ ꯄ꯭ꯔꯚꯨꯅ ꯀ꯭ꯔꯣꯁꯇ ꯄꯥꯡ ꯇꯤꯡꯗꯨꯅ ꯁꯤꯕꯤꯕ, ꯑꯩꯈꯣꯏꯒꯤ ꯗꯟꯗꯤ ꯄꯨꯕꯤꯈꯤꯕ ꯑꯗꯨꯒꯤ ꯃꯄꯥꯟꯅ ꯃꯉꯣꯟꯗ ꯊꯥꯖꯅ ꯌꯦꯡꯗꯨꯅ, ꯃꯉꯣꯟꯗ ꯅꯨꯡꯁꯤꯗꯨꯅ ꯑꯩꯈꯣꯏꯁꯨ ꯐꯠꯇꯕ ꯑꯗꯣ ꯊꯥꯗꯣꯛꯄ ꯉꯝꯍꯜꯂꯦꯕ꯫ ꯑꯗꯨꯅꯤꯀꯣ, ꯑꯩꯈꯣꯏꯗ ꯂꯩꯔꯝꯕ ꯄꯥꯞ ꯇꯧꯅꯤꯡꯕꯒꯤ ꯑꯅꯥꯕꯗꯣ ꯄ꯭ꯔꯚꯨꯅ ꯀ꯭ꯔꯣꯁꯇ ꯁꯤꯕꯤꯕ, ꯑꯩꯈꯣꯏꯒꯤ ꯗꯟꯗꯤ ꯃꯍꯥꯛꯅ ꯂꯧꯕꯤꯈꯤꯕꯗꯣ ꯎꯕ ꯃꯇꯝꯗ, ꯊꯥꯖꯅ ꯎꯕ ꯃꯇꯝꯗ ꯑꯩꯈꯣꯏꯒꯤ ꯑꯅꯥꯕꯗꯣ ꯐꯍꯜꯂꯦ꯫ ꯍꯥꯏꯕꯗꯤ ꯑꯩꯈꯣꯏꯅ ꯄꯥꯞ ꯇꯧꯔꯝꯕ ꯄꯨꯟꯁꯤ ꯑꯗꯨꯗꯒꯤ ꯄꯥꯞ ꯇꯧꯗꯕ ꯄꯨꯟꯁꯤꯔꯣꯝꯗ ꯍꯤꯡꯍꯜꯂꯦꯕ꯫ ꯑꯗꯨꯅꯤ ꯏꯆꯤꯟ ꯏꯅꯥꯎꯁꯥ, ꯑꯩꯈꯣꯏꯅ ꯍꯧꯖꯤꯛ ꯇꯝꯈ꯭ꯔꯕꯁꯦ ꯋꯥꯌꯦꯟ ꯑꯅꯤ꯫ ꯑꯩꯈꯣꯏꯅ ꯑꯍꯥꯟꯕ ꯋꯥꯌꯦꯟꯅ ꯏꯗꯦꯟꯗ ꯑꯗꯥꯝꯅ ꯄꯥꯞ ꯇꯧꯕꯅ ꯃꯔꯝ ꯑꯣꯏꯗꯨꯅ ꯃꯥꯒꯤ ꯃꯇꯨꯡ ꯏꯟꯗꯨꯅ ꯄꯥꯞ ꯇꯧꯔꯕ ꯃꯤꯄꯨꯝ ꯈꯨꯗꯤꯡꯃꯛꯇ ꯁꯤꯁꯅꯨ ꯍꯥꯏꯕ ꯋꯥꯌꯦꯟꯁꯦ ꯏꯁꯣꯔꯅ ꯄꯤꯈꯤ꯫ ꯑꯗꯨꯒ ꯀ꯭ꯔꯣꯁꯇ ꯑꯃꯨꯛ ꯑꯩꯈꯣꯏꯅ ꯏꯁꯣꯔꯅ ꯄꯤꯈꯤꯕ ꯋꯥꯌꯦꯟꯒꯤ ꯃꯇꯨꯡ ꯏꯟꯅ ꯄꯥꯞ ꯇꯧꯔꯒꯗꯤ ꯃꯤ ꯑꯗꯣ ꯃꯥꯒꯤ ꯊꯋꯥꯏ ꯏꯁꯣꯔꯅ ꯗꯔꯀꯥꯔ ꯂꯩ꯫ ꯍꯥꯏꯔꯤꯕ ꯊꯋꯥꯏ, ꯃꯥꯒꯤ ꯗꯟꯗꯤ ꯈꯨꯗꯤꯡꯃꯛ ꯑꯗꯣ ꯄ꯭ꯔꯚꯨ ꯌꯤꯁꯨ ꯈ꯭ꯔꯤꯁꯇꯅ ꯀ꯭ꯔꯣꯁꯇ ꯄꯥꯡ ꯇꯤꯡꯗꯨꯅ ꯑꯩꯈꯣꯏꯅ ꯄꯨꯒꯗꯕ ꯗꯟꯗꯤꯗꯣ ꯃꯍꯥꯛꯅ ꯄꯨꯕꯤꯈ꯭ꯔꯦꯕ꯫ ꯑꯩꯈꯣꯏꯅ ꯄ꯭ꯔꯚꯨꯗ ꯆꯪꯉꯒ ꯑꯗꯨꯒ ꯃꯉꯣꯟꯗ ꯊꯥꯖꯗꯨꯅ ꯍꯧꯖꯤꯛꯇꯤ ꯃꯥꯒꯤ ꯊꯥꯖꯕꯗꯨꯒꯤ ꯃꯄꯥꯟꯅ ꯑꯩꯈꯣꯏꯗ ꯂꯩꯔꯝꯕ ꯊꯋꯥꯏꯒꯤ ꯑꯅꯥꯕꯗꯨ ꯃꯍꯥꯛꯅ ꯐꯍꯜꯂꯦ꯫ ꯑꯩꯈꯣꯏ ꯄꯥꯞ ꯇꯧꯗꯨꯅ ꯍꯤꯡꯉꯝꯕ ꯑꯩꯈꯣꯏꯁꯦ ꯄꯥꯞ ꯇꯧꯗꯅ ꯄ꯭ꯔꯚꯨ ꯖꯤꯁꯨ ꯈ꯭ꯔꯤꯁꯇꯒꯤ ꯃꯄꯥꯟꯅ ꯙꯔꯃ ꯆꯦꯟꯕ ꯄꯨꯟꯁꯤ ꯑꯃ ꯍꯤꯡꯍꯟꯕ ꯉꯝꯃꯦꯕ꯫ ꯃꯁꯤꯅ ꯑꯅꯤꯁꯨꯕ ꯋꯥꯌꯦꯜꯅꯤ꯫ ꯃꯊꯪꯗꯅ ꯑꯩꯈꯣꯏꯅ ꯏꯁꯣꯔꯒꯤ ꯃꯤꯁꯤꯡꯒꯤ ꯋꯥꯌꯦꯜ, ꯏꯟꯚꯦꯁꯇꯤꯒꯦꯇꯤꯞ ꯖꯖꯃꯦꯟ ꯑꯗꯨꯒꯤ ꯃꯔꯝꯗ ꯑꯩꯈꯣꯏ ꯃꯈꯥ ꯇꯥꯕꯗꯣ ꯑꯃꯨꯛ ꯑꯩꯈꯣꯏ ꯌꯦꯡꯃꯤꯟꯅꯔꯁꯦꯕ꯫ ꯇꯥꯕꯤꯔꯤꯕ ꯃꯌꯥꯝꯗ ꯏꯁꯣꯔꯅ ꯕꯣꯔ ꯄꯤꯕ ꯑꯣꯏꯁꯅꯨ꯫ ꯑꯅꯧꯕ ꯃꯤ ꯑꯣꯏꯔꯒꯗꯤ ꯁꯕꯁꯀ꯭ꯔꯥꯏꯕ ꯇꯧꯕꯤꯌꯨ꯫ ꯑꯗꯨꯒ ꯁꯔꯃꯣꯟ ꯑꯁꯤꯅ ꯑꯗꯣꯝꯕꯨ ꯕꯣꯔ ꯄꯤ ꯇꯥꯔꯒꯗꯤ ꯑꯩꯈꯣꯏꯒꯤ ꯊꯥꯖꯃꯤꯟꯅꯕ ꯏꯆꯤꯟ ꯏꯅꯥꯎꯁꯤꯡꯗ ꯁꯔꯃꯣꯟ ꯑꯁꯦ ꯁꯤꯌꯔ ꯇꯧꯕꯤꯌꯨ꯫ ꯑꯗꯨꯒ ꯍꯦꯟꯅ ꯍꯦꯟꯅ ꯑꯩꯈꯣꯏꯅ ꯕꯥꯏꯕꯜꯒꯤ ꯑꯆꯨꯝꯕꯗ ꯑꯩꯈꯣꯏ ꯅꯩꯅꯁꯤ꯫ ꯈꯪꯗꯕ ꯂꯩꯔꯒꯁꯨ ꯍꯪꯕꯤꯔꯛꯑꯣ, ꯇꯥꯟꯅꯁꯤ꯫ ꯑꯩꯈꯣꯏ ꯄꯨꯟꯅ ꯑꯔꯣꯏꯕ ꯃꯇꯝꯗ ꯍꯤꯡꯕ ꯑꯩꯈꯣꯏ ꯄꯨꯟꯅ ꯕꯥꯏꯕꯜꯒꯤ ꯑꯆꯨꯝꯕꯁꯦ ꯅꯩꯅꯃꯤꯟꯅꯔꯒ ꯁ꯭ꯋꯔꯒꯗ ꯆꯠꯃꯤꯟꯅꯁꯤ ꯍꯥꯏꯅ ꯑꯩꯅ ꯃꯌꯥꯝꯗ ꯑꯄꯤꯜ ꯇꯧꯖꯔꯤ꯫ ꯑꯔꯣꯏꯕꯗ ꯑꯩꯈꯣꯏ ꯏꯁꯣꯔꯗ ꯆꯪꯖꯁꯤ, ꯍꯥꯏꯖꯁꯤ꯫ ꯁ꯭ꯋꯔꯒꯗ ꯂꯩꯕ ꯏꯄꯥ ꯏꯁꯣꯔ, ꯌꯥꯝ ꯊꯥꯒꯠꯆꯔꯤ꯫ ꯑꯗꯥꯝꯅ ꯑꯃꯁꯨꯡ ꯑꯩꯈꯣꯏꯅ ꯄꯥꯞ ꯇꯧꯈꯤꯕ ꯃꯔꯝꯅ, ꯏꯄꯥ ꯏꯁꯣꯔ, ꯏꯁꯣꯔꯒꯤ ꯏꯄꯥ ꯅꯍꯥꯛꯀꯤ ꯑꯆꯨꯝꯕ ꯋꯥꯌꯦꯜꯅ ꯄꯥꯞ ꯇꯧꯔꯒꯗꯤ ꯁꯤꯁꯅꯨ ꯍꯥꯏꯅ ꯑꯩꯈꯣꯏꯗ ꯋꯥꯌꯦꯜ ꯄꯤꯕꯤꯈꯤ꯫ ꯑꯗꯨꯕꯨ ꯍꯥꯏꯔꯤꯕ ꯋꯥꯌꯦꯜ ꯑꯗꯨ ꯅꯍꯥꯛꯅ ꯑꯃꯨꯛ ꯑꯩꯈꯣꯏꯗ ꯃꯤꯅꯨꯡꯁꯤ ꯎꯠꯄꯤꯗꯨꯅ ꯑꯩꯈꯣꯏꯅ ꯐꯪꯒꯗꯕ ꯗꯟꯗꯤ ꯈꯨꯗꯤꯡꯃꯛꯇꯣ ꯅꯍꯥꯛꯀꯤ ꯅꯆꯥꯅꯨꯄꯥ ꯄ꯭ꯔꯚꯨ ꯖꯤꯁꯨ ꯈ꯭ꯔꯤꯁꯇꯗ ꯅꯍꯥꯛꯅ ꯗꯟꯗꯤ ꯈꯨꯗꯤꯡꯃꯛ ꯄꯤꯕꯤꯗꯨꯅ ꯀ꯭ꯔꯣꯁꯇ ꯑꯩꯈꯣꯏꯕꯨ ꯁꯤꯁꯅꯨ ꯍꯥꯏꯕ ꯅꯍꯥꯛꯅ ꯋꯥꯌꯦꯜ ꯇꯥꯈꯤꯕ ꯑꯗꯨ ꯅꯍꯥꯛꯅ ꯂꯧꯊꯣꯛꯄꯤꯗꯨꯅ ꯍꯧꯖꯤꯛꯇꯤ ꯄ꯭ꯔꯚꯨꯗ ꯊꯥꯖꯕ ꯃꯈꯩꯅ ꯗꯟꯗꯤ ꯐꯪꯗꯕ, ꯄ꯭ꯔꯚꯨꯒꯤꯅ ꯗꯟꯗꯤ ꯂꯧꯈ꯭ꯔꯕꯅꯤꯅ ꯐꯪꯗꯕ, ꯑꯗꯨꯒ ꯊꯥꯖꯗꯕ ꯃꯈꯩꯗꯨꯅ ꯃꯁꯥ ꯃꯁꯥꯅ ꯗꯟꯗꯤ ꯐꯪꯕ ꯍꯥꯏꯕ ꯑꯗꯨꯒꯨꯝꯕ ꯋꯥꯌꯦꯜ ꯑꯗꯨ ꯅꯍꯥꯛꯅ ꯑꯃꯨꯛ ꯇꯥꯕꯤꯔꯦ꯫ ꯑꯩꯈꯣꯏꯕꯨꯁꯨ ꯄꯥꯄꯤ ꯑꯣꯏꯗꯨꯅ ꯄꯥꯞ ꯇꯧꯗꯨꯅ ꯂꯩꯔꯝꯕ ꯑꯩꯈꯣꯏꯁꯨ ꯄ꯭ꯔꯚꯨꯅ ꯁꯤꯕꯤꯕ ꯑꯁꯤꯒꯤ ꯃꯄꯥꯟꯅ ꯄꯥꯞ ꯇꯧꯗꯅ ꯍꯤꯡꯕ ꯄꯨꯟꯁꯤ ꯑꯃ ꯑꯃꯨꯛ ꯑꯣꯏꯍꯟꯕ ꯉꯝꯍꯜꯂꯦ꯫ ꯃꯁꯤꯒꯤꯗꯃꯛ ꯍꯥꯏꯅꯤꯡꯉꯥꯏ ꯂꯩꯇꯅ ꯊꯥꯒꯠꯆꯔꯤ꯫ ꯇꯥꯔꯤꯕ ꯏꯆꯤꯟ ꯏꯅꯥꯎꯁꯤꯡꯗꯁꯨ ꯅꯍꯥꯛꯅ ꯕꯣꯔ ꯄꯤꯕꯤꯌꯨ꯫ ꯑꯩꯈꯣꯏꯁꯨ ꯑꯗꯨꯒꯨꯝꯕ ꯄ꯭ꯔꯚꯨꯅ ꯀ꯭ꯔꯣꯁꯇ ꯁꯤꯕꯤꯕ ꯑꯁꯤꯒꯤ ꯃꯄꯥꯟꯅ ꯑꯩꯈꯣꯏꯁꯨ ꯄꯥꯞ ꯇꯧꯗꯨꯅ ꯂꯩꯔꯝꯕ, ꯑꯩꯈꯣꯏꯅ ꯊꯥꯗꯣꯛꯄ ꯉꯝꯗꯕ ꯐꯠꯇꯕ ꯀꯌꯥ ꯂꯩꯔꯝꯕ, ꯋꯥꯉꯥꯡ ꯁꯉꯥꯡꯗ ꯂꯨꯗꯕ ꯂꯩꯔꯝꯕ ꯀꯌꯥ ꯃꯔꯨꯝꯗꯣ ꯂꯣꯏꯅ ꯊꯥꯗꯣꯛꯑꯒ ꯑꯅꯧꯕ ꯃꯤ ꯑꯃ, ꯌꯥꯝꯅ ꯃꯤꯅꯨꯡꯁꯤ ꯆꯥꯎꯕ, ꯊꯧꯖꯥꯟꯅꯩꯕ ꯑꯗꯨꯒꯨꯝꯕ ꯃꯤ, ꯅꯨꯄꯥ ꯅꯨꯄꯤ ꯍꯥꯏꯕꯗꯨ ꯑꯣꯏꯍꯟꯕꯤꯌꯨ꯫ ꯄ꯭ꯔꯚꯨ ꯖꯤꯁꯨ ꯈ꯭ꯔꯤꯁꯇꯒꯤ ꯃꯤꯡꯗ ꯈꯨꯔꯨꯝꯖꯔꯤ꯫ ꯑꯥꯃꯦꯟ꯫